ꯆꯥꯎꯔꯦꯜꯗꯨ ꯌꯨ ꯊꯛꯅꯤꯡꯕꯒꯤ ꯅꯤꯁꯥ ꯑꯗꯨꯅ ꯃꯁꯥꯗꯨ ꯄꯨꯡꯉꯥꯎ ꯉꯥꯎꯔꯤ꯫ ꯑꯁꯨꯝ ꯑꯁꯨꯝ ꯂꯥꯛꯄꯅ ꯃꯍꯥꯛꯅ ꯉꯁꯥꯏ ꯄꯥꯛꯊꯔꯒ ꯏꯁꯤꯡ ꯊꯛꯈꯤꯕ ꯈꯣꯡꯕꯥꯜꯒꯤ ꯃꯄꯥ ꯑꯗꯨ ꯌꯧꯔꯛꯂꯤ꯫ ꯃꯄꯥ ꯑꯁꯤ ꯌꯧꯔꯛꯄꯗ ꯆꯥꯎꯔꯦꯜ ꯑꯗꯨ ꯃꯁꯥ ꯄꯨꯝꯕꯗꯨ ꯇꯨ ꯆꯨꯡꯕ ꯍꯧꯔꯛꯏ꯫ ꯆꯥꯎꯔꯦꯜꯅ, "ꯀꯩꯅꯣꯗ, ꯑꯩꯒꯤ ꯏꯁꯥ ꯄꯨꯝꯕ ꯑꯁꯤꯕꯨ ꯇꯨ ꯆꯨꯡꯕꯒꯨꯝ ꯇꯧꯔꯤꯕꯁꯤꯕꯨ? ꯌꯨꯅꯒ ꯃꯔꯣꯜ ꯑꯃ ꯊꯛꯅꯤꯡꯕꯅꯤ꯫ ꯌꯨꯝ ꯌꯧꯗ꯭ꯔꯤꯀꯥꯟ ꯑꯁꯤꯗ ꯇꯧꯔꯛꯂꯤꯕꯁꯤ ꯀꯔꯤꯅꯣ? ꯃꯈꯣꯏꯒꯤ ꯂꯥꯏ ꯐꯠꯇꯕ ꯀꯥꯏꯗꯣ ꯑꯣꯟꯅꯔꯕ ꯖꯥꯠꯂꯅꯤ꯫ ꯑꯁ, ꯃꯋꯥ ꯂꯧꯗꯦꯗ, ꯍꯧꯖꯤꯛꯀꯤ ꯃꯇꯝꯗꯨꯕꯨ ꯂꯥꯏ ꯀꯥꯏꯅ꯫ ꯑꯣꯏꯗ ꯄꯥꯗꯕ꯫" ꯋꯥꯍꯩ ꯀꯌꯥꯁꯤ ꯍꯥꯏꯗꯨꯅ ꯃꯆꯤꯜ ꯑꯗꯨꯗ ꯁꯣꯜꯂꯤ꯫ ꯃꯇꯝ ꯑꯁꯤꯗ ꯆꯥꯎꯔꯦꯜꯒꯤ ꯃꯁꯥꯗꯨ ꯈꯪꯂꯨꯝ ꯂꯨꯝꯊꯔꯛꯄꯒꯨꯝ ꯇꯧꯔꯛꯏ꯫ ꯃꯍꯥꯛꯀꯤ ꯃꯅꯪꯒꯟ ꯑꯁꯤꯗ ꯀꯔꯤꯒꯨꯝꯕ ꯑꯃ ꯄꯣꯕꯒꯨꯝ ꯃꯁꯥꯗ ꯐꯥꯎꯖꯔꯛꯏ꯫ "ꯑꯦ, ꯀꯩꯅꯣ? ꯑꯩꯒꯤ ꯅꯪꯒꯟꯁꯤꯗ ꯀꯔꯤꯒꯨꯝꯕ ꯑꯃ ꯅꯞꯄꯒ ꯂꯩꯕꯒꯨꯝ ꯇꯧꯔꯤꯕꯁꯤꯕꯣ? ꯃꯁꯤꯕꯨ ꯀꯔꯤꯅꯣ?" ꯑꯁꯨꯝꯅ ꯆꯥꯎꯔꯦꯜ ꯑꯗꯨ ꯃꯈꯨꯠ ꯑꯅꯤ ꯑꯗꯨꯅ ꯅꯥꯟ ꯅꯥꯟꯗꯅ ꯃꯁꯥꯗꯨ ꯍꯥꯏ ꯍꯥꯏꯗꯅ ꯌꯦꯡꯉꯤ꯫ ꯑꯗꯨꯕꯨ ꯀꯔꯤꯁꯨ ꯊꯣꯏꯗꯣꯛꯄꯗꯤ ꯃꯍꯥꯛꯀꯤ ꯃꯈꯨꯠꯅ ꯅꯥꯟꯕꯗ ꯊꯦꯡꯅꯔꯛꯇꯦ꯫ ꯑꯁꯨꯝꯅ ꯇꯧꯔꯤꯉꯩꯗꯅꯤ ꯃꯍꯥꯛꯀꯤ ꯃꯅꯪꯒꯟꯗ ꯇꯣꯡꯂꯤꯕ ꯃꯈ꯭ꯋꯥꯡ ꯌꯥꯎꯗꯕ, ꯃꯁꯝ ꯏꯁꯥꯡ ꯁꯥꯡꯕ, ꯈꯨꯖꯤꯜ ꯁꯥꯡꯕ ꯂꯥꯏ ꯑꯗꯨ ꯆꯥꯎꯔꯦꯜꯒꯤ ꯃꯉꯛꯁꯝ ꯃꯄꯥ ꯑꯗꯨꯗ ꯇꯞꯅ ꯂꯥꯝꯃꯛꯏ꯫ ꯈꯨꯖꯤꯜ ꯏꯁꯥꯡ ꯁꯥꯡꯕꯗꯨꯅ ꯂꯥꯝꯃꯛꯄꯁꯤꯗ ꯆꯥꯎꯔꯦꯜ ꯑꯗꯨ ꯃꯁꯥꯗꯨ ꯈꯪꯄ꯭ꯔꯦꯛ ꯈꯪꯉꯤ꯫ ꯀꯔꯤꯅꯣ ꯍꯥꯏꯗꯅ ꯃꯈꯨꯠ ꯑꯗꯨꯅ ꯃꯉꯛꯁꯝꯗꯨꯗ ꯃꯥꯔꯒ ꯌꯦꯡꯕꯗ ꯈꯨꯖꯤꯜ ꯑꯁꯥꯡꯕ ꯃꯈꯨꯠ ꯑꯣꯏꯔꯝꯕꯗꯨ ꯃꯍꯥꯛꯁꯨ ꯊꯦꯡꯅꯔꯤ꯫ "ꯑꯣ, ꯀꯩꯅꯣ ꯁꯤꯗꯤ? ꯃꯁꯤꯕꯨ ꯀꯝꯗꯧꯗꯣꯔꯤꯕꯅꯣ?" ꯋꯥꯍꯩ ꯀꯌꯥꯁꯤ ꯍꯥꯏꯗꯅ ꯂꯥꯎꯒꯦ ꯍꯥꯏꯗꯅ ꯇꯧꯔꯛꯄ ꯃꯇꯝ ꯑꯁꯤꯗ ꯃꯍꯥꯛꯀꯤ ꯈꯧꯔꯤ ꯆꯔꯝ ꯑꯗꯨ ꯂꯥꯏ ꯐꯠꯇꯕꯗꯨꯒꯤ ꯃꯈꯨꯠ ꯑꯗꯨꯅ ꯀꯟꯅ ꯃꯦꯠꯁꯤꯟꯈ꯭ꯔꯦ꯫ ꯆꯔꯝ ꯐꯨꯟꯒꯠꯂꯛꯏ꯫ ꯃꯤꯀꯨꯞ ꯑꯁꯤꯃꯛꯇꯗ ꯆꯥꯎꯔꯦꯜꯒꯤ ꯃꯉꯛꯁꯝ ꯑꯗꯨ ꯄꯥꯏ꯫ ꯂꯥꯏ ꯐꯠꯇꯕꯗꯨꯅ ꯈꯣꯡꯕꯥꯜꯒꯤ ꯏꯁꯤꯡ ꯑꯄꯨꯝꯕ ꯃꯔꯛ ꯑꯗꯨꯗ ꯈꯤꯠ ꯂꯥꯎꯅ ꯅꯝꯁꯤꯜꯂꯤ꯫ ꯆꯥꯎꯔꯦꯜ ꯑꯗꯨ ꯃꯈꯣꯡ ꯄꯤꯗ꯭ꯔꯤꯡ ꯄꯤꯗ꯭ꯔꯤꯡ ꯀꯥꯎꯏ꯫ ꯑꯗꯨꯕꯨ ꯎꯄꯥꯏ ꯂꯩꯇꯦ꯫ ꯃꯍꯥꯛ ꯑꯗꯨꯃꯛ ꯃꯤꯀꯨꯞ ꯈꯔꯒꯤ ꯃꯇꯨꯡ ꯇꯥꯏꯕꯪꯄꯥꯟ ꯊꯥꯗꯣꯛꯈ꯭ꯔꯦ꯫ ꯑꯁꯣꯝꯗꯅ ꯑꯃꯨꯛ ꯇꯣꯂꯦꯟꯍꯣꯏꯒꯤ ꯏꯃꯨꯡ ꯃꯅꯨꯡ ꯑꯗꯨ ꯑꯍꯤꯡꯒꯤ ꯃꯇꯝ ꯑꯗꯨ ꯉꯥꯏꯗꯨꯅ ꯂꯩꯔꯤ꯫ ꯇꯣꯂꯦꯟꯁꯨ ꯃꯁꯥꯗꯨ ꯆꯤꯡꯅꯕ ꯑꯃꯗꯤ ꯑꯗꯨꯃꯛ ꯐꯥꯎꯏ꯫ ꯃꯍꯥꯛꯅ ꯀꯧꯕꯗ ꯂꯥꯛꯈꯤꯗꯕ ꯂꯥꯏꯃꯨ ꯑꯗꯨꯒꯤ ꯋꯥꯈꯜꯅꯤ ꯃꯍꯥꯛꯅ ꯉꯁꯥꯏꯗꯒꯤ ꯈꯟꯖꯔꯤꯕꯁꯤ꯫ ꯍꯧꯖꯤꯛꯄꯨ ꯄꯨꯡ ꯀꯌꯥ ꯇꯥꯈ꯭ꯔꯕꯖꯥꯠꯅꯣ? ꯄꯨꯡꯁꯤ 10 ꯇꯥꯔꯛꯀꯗꯧꯔꯦꯁꯤ꯫ ꯀꯨꯏꯗ꯭ꯔꯤꯗ꯫ 12 ꯇꯥꯕꯗꯤ ꯈꯪꯍꯧꯔꯔꯣꯏ꯫ ꯉꯁꯤꯒꯤ ꯅꯨꯃꯤꯠꯁꯤꯗ ꯑꯩꯅ ꯍꯩꯖ ꯁꯤꯡꯖꯕ ꯂꯥꯏꯁꯣꯟ ꯇꯤꯟꯁꯣꯟ ꯀꯌꯥ ꯇꯧꯔꯒ ꯑꯩꯅ ꯉꯝꯅꯕ ꯂꯥꯏꯃꯨ ꯑꯗꯨ ꯀꯧꯒꯅꯤ꯫ ꯃꯍꯥꯛꯀꯤ ꯃꯇꯦꯡ ꯂꯧꯔꯒ ꯐꯠꯇ꯭ꯔꯕ ꯃꯇꯤꯛ ꯃꯌꯥꯏ ꯀꯜꯂꯕ ꯂꯥꯏꯃꯨ ꯑꯗꯨ ꯉꯁꯤꯒꯤ ꯅꯨꯃꯤꯠꯁꯤꯗ ꯂꯣꯏꯁꯤꯟꯒꯗꯕꯅꯤ꯫ ꯑꯩꯅ ꯇꯧꯒꯗꯧꯔꯤꯕꯁꯤ, ꯅꯍꯥꯟꯗꯤ ꯏꯃꯥ ꯄꯥꯕ ꯑꯃꯗꯤ ꯂꯨꯁꯤꯒꯤ ꯃꯐꯝꯗꯁꯨ ꯃꯌꯦꯛ ꯁꯦꯡꯅꯗꯤ ꯍꯥꯏꯈ꯭ꯔꯦ꯫ ꯃꯈꯣꯏꯕꯨ ꯅꯤꯡꯁꯤꯡꯂꯤꯕ ꯖꯥꯠꯂꯥ? ꯂꯨꯗꯤ ꯂꯨꯗꯧꯔꯤꯗ ꯇꯧꯗꯧꯔꯤꯕꯁꯤ꯫ ꯑꯁꯨꯝꯅ ꯇꯣꯂꯦꯟ ꯑꯗꯨ ꯋꯥꯈꯜꯅ ꯃꯁꯥ ꯑꯗꯨ ꯐꯨꯝꯕꯪꯅꯩ꯫ ꯃꯈꯣꯏꯒꯤ ꯃꯌꯥꯏ ꯀꯥ ꯑꯗꯨꯗ ꯍꯪꯒꯠ ꯍꯟꯗꯥ ꯀꯣꯏꯆꯠ ꯆꯠꯂꯤ꯫ ꯑꯁꯣꯝꯗꯅ ꯂꯨꯁꯤ ꯑꯗꯨ ꯃꯈꯣꯏꯒꯤ ꯀꯥ ꯑꯗꯨꯗ ꯃꯍꯥꯛꯀꯤ ꯇꯧꯒꯗꯕ ꯊꯕꯛ ꯏꯪꯈꯥꯡꯁꯤꯡ ꯑꯗꯨ ꯇꯧꯖꯔꯤ꯫ ꯂꯨꯁꯤꯁꯨ ꯃꯁꯥ ꯑꯗꯨ ꯑꯀꯤꯕ ꯄꯥꯈꯠꯄꯅꯗꯤ ꯑꯗꯨꯃꯛ ꯂꯣꯏꯅꯗꯨꯅ ꯂꯩꯔꯤꯕꯅꯤ꯫ ꯅꯨꯄꯤꯒ ꯑꯣꯏꯕꯅꯤ꯫ ꯇꯣꯝꯕꯨꯡꯒ ꯊꯔꯤꯛ ꯊꯥꯒꯁꯨ ꯃꯉꯥꯏ꯫ ꯃꯆꯥꯅ ꯉꯁꯤ ꯑꯃꯨꯛ ꯀꯧꯒꯗꯧꯔꯤꯕ ꯂꯥꯏꯃꯨ ꯑꯁꯤ ꯂꯥꯛꯀꯅꯤ ꯍꯥꯏꯕꯒꯤ ꯊꯥꯖꯕꯗꯨꯗꯤ ꯃꯈꯣꯏ ꯑꯅꯤꯒꯤ ꯃꯐꯝꯗꯗꯤ ꯂꯩꯇ꯭ꯔꯤ꯫ ꯑꯗꯨꯕꯨ ꯃꯆꯥꯅ ꯍꯣꯠꯅꯖꯔꯤꯕꯁꯤ ꯃꯈꯣꯏ ꯑꯅꯤꯅ ꯃꯇꯝ ꯄꯨꯝꯕꯗ ꯄꯨꯛꯅꯤꯡ ꯊꯧꯒꯠꯄꯤ꯫ ꯑꯁꯨꯝꯅ ꯃꯇꯝꯗꯤ ꯍꯧꯖꯤꯟꯈꯤꯕꯅ ꯍꯧꯖꯤꯛꯇꯤ ꯑꯍꯤꯡꯒꯤ 12ꯒꯤ ꯄꯨꯡꯐꯝ ꯑꯗꯨ ꯌꯧꯁꯤꯜꯂꯛꯂꯤ꯫ ꯃꯇꯝ ꯑꯁꯤꯗ ꯇꯣꯂꯦꯟ ꯑꯗꯨ ꯃꯈꯣꯏꯒꯤ ꯃꯅꯤꯡ ꯊꯣꯡ ꯑꯗꯨ ꯍꯥꯡꯗꯣꯛꯇꯨꯅ ꯃꯃꯥ ꯃꯄꯥ ꯂꯨꯁꯤꯅ ꯃꯇꯨꯡꯗ ꯊꯪꯍꯜꯂꯒ ꯃꯍꯥꯛꯅ ꯍꯥꯟꯅ ꯂꯥꯏ ꯇꯤꯟꯒꯤ ꯄꯣꯠ ꯆꯩꯁꯤꯡ ꯑꯗꯨ ꯄꯨꯊꯣꯛꯇꯨꯅ ꯃꯄꯥꯟ ꯂꯥꯡꯗ ꯊꯣꯛꯂꯛꯏ꯫ ꯇꯣꯂꯦꯟꯅ, "ꯏꯃꯥ, ꯕꯥꯕꯥ, ꯂꯨꯁꯤ, ꯅꯪꯁꯨ ꯇꯧ꯫ ꯑꯩꯅ ꯍꯧꯖꯤꯛ ꯇꯧꯒꯗꯧꯔꯤꯕ ꯊꯕꯛ ꯑꯁꯤ ꯅꯈꯣꯏ ꯆꯦꯛꯃꯨꯛ ꯂꯥꯎꯕ ꯌꯥꯕ ꯅꯠꯇꯦꯀꯣ꯫ ꯅꯈꯣꯏꯅ ꯂꯩꯒꯗꯧꯔꯤꯕ ꯃꯐꯝꯗꯨꯗꯒꯤ ꯍꯦꯟꯗꯣꯛꯄ ꯌꯥꯗꯦ꯫ ꯑꯗꯨꯕꯨ ꯀꯔꯤꯒꯨꯝꯕ ꯅꯈꯣꯏꯅ ꯃꯤꯠ ꯄꯥꯡꯗꯨꯅ ꯌꯦꯡꯒꯦ ꯍꯥꯏꯔꯕꯁꯨ ꯑꯗꯨꯃꯛ ꯌꯦꯡꯉꯨ, ꯀꯩꯁꯨ ꯀꯥꯏꯗꯦ꯫ ꯑꯗꯨꯒ ꯌꯥꯝꯅ ꯀꯤꯒꯗꯕ ꯑꯣꯏꯔꯕꯗꯤ ꯅꯃꯤꯠ ꯑꯗꯨ ꯆꯦꯖꯤꯟꯅ ꯎꯏꯁꯤꯜꯂꯒ ꯂꯩꯌꯨꯀꯣ꯫ ꯌꯥꯔꯦ, ꯂꯥꯛꯑꯣ, ꯊꯣꯛꯑꯁꯤ꯫ ꯃꯇꯝ ꯑꯁꯤ ꯍꯦꯟꯗꯣꯛꯈꯤꯕ ꯇꯥꯔꯦ꯫" ꯑꯁꯨꯝꯅ ꯃꯈꯣꯏ ꯃꯔꯤ ꯑꯗꯨ ꯄ꯭ꯔꯞ ꯄ꯭ꯔꯞ ꯊꯣꯛꯂꯛꯏ꯫ ꯌꯨꯝꯒꯤ ꯊꯣꯡ ꯑꯗꯨꯁꯨ ꯆꯦꯖꯦꯠꯅ ꯂꯣꯟꯁꯤꯜꯂꯝꯂꯤ꯫ ꯇꯣꯂꯦꯟ ꯍꯣꯏꯒꯤ ꯋꯥꯔꯛ ꯑꯗꯣꯝꯗ ꯆꯪꯂꯛꯏ꯫ ꯇꯣꯂꯦꯟꯅ ꯃꯃꯥ ꯃꯄꯥ ꯑꯃꯗꯤ ꯂꯨꯁꯤ ꯑꯗꯨ ꯃꯈꯣꯏ ꯑꯍꯨꯝ ꯑꯗꯨ ꯃꯐꯝ ꯑꯃꯗ ꯃꯈꯨ ꯀꯨꯜꯂꯒ ꯐꯝꯍꯜꯂꯤ꯫ ꯑꯗꯨꯒ ꯃꯈꯣꯏꯒꯤ ꯑꯀꯣꯏꯕꯗ ꯃꯃꯥꯡꯒꯤ ꯃꯇꯝꯗ ꯇꯣꯂꯦꯟꯅ ꯁꯤꯖꯤꯟꯅꯈꯤꯕ ꯁꯥꯃꯨꯒꯤ ꯌꯥꯊꯤꯜ ꯑꯗꯨꯅ ꯂꯩ ꯑꯍꯨꯝꯂꯛ ꯀꯣꯏꯅ ꯆꯤꯡꯏ꯫ ꯇꯣꯂꯦꯟꯁꯨ ꯃꯍꯥꯛꯅ ꯂꯩꯒꯗꯧꯔꯤꯕ ꯃꯐꯝ ꯑꯗꯨꯒꯤ ꯑꯀꯣꯏꯕꯗ ꯂꯩ ꯑꯍꯨꯝ ꯀꯣꯏꯅ ꯆꯤꯡꯏ꯫ ꯍꯧꯖꯤꯛꯇꯤ ꯇꯣꯂꯦꯟ ꯑꯗꯨ ꯃꯍꯥꯛꯅ ꯍꯥꯏꯕꯗ ꯌꯥꯈꯤꯕ ꯂꯥꯏꯃꯨ ꯑꯗꯨ ꯃꯆꯤꯟꯗ ꯂꯥꯏꯁꯣꯟ ꯁꯣꯟꯗꯨꯅ ꯀꯧꯕ ꯍꯧꯔꯛꯂꯤ꯫ ꯑꯅꯤꯔꯛ ꯑꯍꯨꯝꯂꯛ ꯀꯧꯕꯗ ꯂꯥꯏꯃꯨ ꯑꯗꯨ ꯂꯥꯛꯇ꯭ꯔꯤ꯫ ꯑꯗꯨꯕꯨ ꯃꯔꯤꯔꯛ ꯁꯨꯔꯛꯄꯗ ꯎꯆꯤꯟ ꯅꯥꯆꯤꯟ ꯂꯥꯏꯃꯨ ꯑꯗꯨ ꯃꯁꯥꯗꯨ ꯁꯣꯟꯗꯝ ꯅꯥꯗꯝ ꯃꯨꯁꯤꯟ ꯃꯨꯅ ꯑꯃꯨꯕ ꯃꯩꯈꯨꯒꯤ ꯃꯁꯛ ꯑꯣꯏ ꯃꯈꯣꯏꯒꯤ ꯋꯥꯔꯛ ꯑꯗꯣꯝꯗꯒꯤ ꯇꯞꯅ ꯇꯞꯅ ꯐꯥꯎꯖꯤꯜꯂꯛꯏ꯫ ꯇꯣꯂꯦꯟꯗꯤ ꯇꯧꯔꯛꯂꯤꯕꯗꯨ ꯂꯥꯛꯂꯤꯕꯗꯨ ꯎꯔꯤ꯫ ꯃꯍꯥꯛꯁꯨ ꯎꯕꯇꯗ ꯈꯪꯖꯔꯤ, ꯂꯥꯏꯃꯨꯒꯤ ꯃꯁꯥ ꯑꯁꯤ ꯁꯣꯟꯗꯝ ꯅꯥꯗꯝꯂꯤ ꯍꯥꯏꯕꯗꯨ꯫ ꯃꯃꯥ ꯃꯄꯥ ꯑꯃꯗꯤ ꯂꯨꯁꯤ ꯑꯗꯨꯁꯨ ꯇꯣꯂꯦꯟꯅ ꯇꯧꯔꯤꯕꯗꯨ ꯃꯌꯦꯛ ꯁꯦꯡꯅ ꯎꯔꯤ꯫ ꯃꯈꯣꯏꯗꯤ ꯃꯁꯥꯗꯨ ꯂꯥꯏꯃꯨ ꯑꯗꯨ ꯂꯥꯛꯄꯗ ꯑꯀꯤꯕꯗꯤ ꯄꯣꯛꯇꯦ꯫ ꯂꯥꯛꯂꯤꯕ ꯂꯥꯏꯃꯨ ꯑꯁꯤꯅ ꯑꯀꯤ ꯇꯨꯖꯨꯡꯕꯗꯨ ꯃꯈꯣꯏꯒꯤ ꯃꯐꯝꯗꯗꯤ ꯐꯥꯎꯍꯜꯂꯝꯗꯦ꯫ ꯇꯣꯂꯦꯟꯅ ꯂꯥꯏꯃꯨ ꯑꯗꯨ ꯌꯦꯡ ꯑꯁꯨꯝꯅ ꯍꯥꯏꯔꯛꯏ, "ꯍꯥꯏ ꯂꯥꯏꯃꯨ, ꯅꯪꯒꯤ ꯅꯁꯥ ꯑꯁꯤꯗꯤ ꯌꯥꯝꯅ ꯁꯣꯟꯗꯝ ꯅꯥꯗꯝ ꯎꯔꯤ꯫ ꯅꯍꯥꯟ ꯅꯣꯡꯃ ꯄꯣꯠꯂꯣꯏꯐꯝꯗ ꯅꯝꯅꯈꯤꯕꯗꯨꯒꯤ ꯆꯩꯅꯥ ꯑꯗꯨ ꯍꯧꯖꯤꯛ ꯐꯥꯎꯕ ꯅꯪꯗꯤ ꯀꯣꯛꯇ꯭ꯔꯤꯕ ꯑꯣꯏꯔꯦꯀꯣ꯫ ꯃꯗꯨ ꯈꯪꯂꯕꯗꯤ ꯑꯩꯅ ꯉꯔꯥꯡ ꯅꯍꯥꯛꯄꯨ ꯂꯥꯛꯇꯕꯒꯤ ꯁꯥꯎꯈꯤꯕꯗꯣ ꯁꯥꯎꯔꯝꯂꯣꯏꯀꯣ꯫" ꯂꯥꯏꯃꯨ ꯑꯗꯨꯁꯨ ꯋꯥꯗꯤ ꯉꯥꯡꯗꯦ, ꯃꯆꯤꯜꯗ ꯃꯨꯔꯨꯝ ꯃꯨꯔꯨꯝ ꯁꯣꯜꯂꯤ꯫ ꯌꯥꯝꯅ ꯁꯥꯎꯕ, ꯌꯥꯝꯅ ꯆꯣꯛꯊꯕꯒꯤ ꯃꯑꯣꯡꯗ ꯉꯔꯪ ꯉꯔꯪ ꯉꯪꯕꯒꯨꯝꯅꯁꯨ ꯇꯧꯔꯤ꯫ ꯇꯣꯂꯦꯟꯅ ꯑꯃꯨꯛ ꯃꯈꯨꯠꯇ ꯂꯥꯏꯔꯣꯜ ꯑꯃ ꯁꯣꯟ, ꯑꯗꯨꯒ ꯄꯥꯏꯔꯛꯂꯤꯕ ꯂꯥꯏꯃꯨ ꯑꯗꯨꯒꯤ ꯃꯁꯥ ꯇꯝꯅ ꯃꯍꯥꯛꯅ ꯂꯥꯏꯔꯣꯜ ꯁꯣꯜꯂꯤꯕ ꯃꯈꯨꯠ ꯑꯗꯨꯅ ꯂꯪꯁꯤꯜꯂꯤ꯫ ꯑꯁꯨꯝꯅ ꯂꯪꯁꯤꯟꯕꯗꯒꯤ ꯃꯁꯥ ꯊꯤꯟꯗꯣꯛꯂꯝꯕ, ꯆꯩꯕꯤ ꯆꯩꯊꯦꯡ ꯐꯪꯂꯝꯕ ꯂꯥꯏꯃꯨ ꯑꯗꯨ ꯍꯧꯖꯤꯛꯇꯤ ꯃꯁꯥ ꯑꯗꯨ ꯇꯞꯅ ꯇꯞꯅ ꯇꯦꯛꯈꯠꯂꯛꯄꯒꯨꯝ ꯇꯧꯔꯤ꯫ ꯇꯣꯂꯦꯟꯅ ꯑꯃꯨꯛ ꯍꯥꯏꯔꯛꯏ, "ꯉꯁꯤ ꯑꯩꯅ ꯇꯧꯒꯗꯧꯔꯤꯕ ꯊꯧ ꯑꯁꯤ ꯌꯥꯝꯅ ꯂꯨꯕ, ꯑꯩꯅ ꯂꯩꯔꯤꯕ ꯈꯨꯟꯖꯥ ꯄꯨꯝꯕ ꯑꯁꯤꯒꯤ ꯄꯨꯟꯁꯤꯒꯤ ꯈꯣꯡꯐꯝ ꯑꯃꯗꯤ ꯂꯦꯞꯄ ꯑꯣꯏꯅ ꯇꯧꯒꯗꯕꯅꯤ꯫ ꯊꯕꯛ ꯑꯁꯤꯗ ꯅꯍꯥꯛꯀꯤ ꯑꯉꯝꯕ ꯄꯥꯡꯒꯜ ꯄꯨꯊꯣꯛꯇꯨꯅ ꯑꯩꯅ ꯇꯧꯒꯗꯧꯔꯤꯕꯁꯤꯗ ꯃꯇꯦꯡ ꯄꯥꯡꯉꯨꯀꯣ꯫" ꯍꯟꯗꯛꯇꯤ ꯂꯥꯏꯃꯨ ꯑꯗꯨ ꯄꯥꯎꯈꯨꯝꯃꯛꯏ, "ꯐꯒꯅꯤ, ꯅꯍꯥꯛꯅ ꯇꯧꯕ ꯈꯨꯗꯤꯡꯃꯛ ꯑꯩꯅ ꯂꯣꯏꯅꯃꯛ ꯌꯥꯒꯅꯤ꯫ ꯑꯩꯒꯤ ꯊꯋꯥꯏ ꯃꯤꯔꯦꯜ ꯑꯁꯤ ꯃꯁꯤ ꯀꯠꯂꯕꯁꯨ ꯅꯍꯥꯛꯀꯤꯗꯃꯛ ꯀꯠꯂꯨ ꯍꯥꯏꯔꯕꯗꯤ ꯀꯠꯆꯔꯒꯦ꯫" ꯑꯁꯨꯝꯅ ꯂꯥꯏ ꯑꯗꯨꯅ ꯍꯥꯏꯔꯛꯄꯗ ꯂꯨꯁꯤ, ꯊꯔꯤꯛꯊꯥ, ꯇꯣꯝꯕꯨꯡ ꯃꯈꯣꯏ ꯑꯍꯨꯝꯁꯨ ꯌꯥꯎꯅ ꯉꯛꯏ꯫ ꯐꯠꯇ꯭ꯔꯕ ꯂꯥꯏꯃꯨ ꯍꯥꯏꯅ ꯈꯪꯅꯔꯤꯕ ꯂꯥꯏ ꯑꯁꯤꯅ ꯃꯆꯥꯅꯨꯄꯥꯅ ꯍꯥꯏꯕ ꯈꯨꯗꯤꯡ ꯌꯥꯔꯤꯕ, ꯃꯆꯥꯅꯨꯄꯥꯒꯤꯗꯃꯛ ꯃꯥꯒꯤ ꯃꯇꯤꯛ ꯃꯒꯨꯟ ꯂꯩꯔꯕ ꯊꯋꯥꯏ ꯃꯤꯔꯦꯜ ꯑꯁꯤ ꯊꯥꯒꯦ ꯍꯥꯏꯅ ꯍꯥꯏꯔꯛꯄꯁꯤꯗ ꯃꯈꯣꯏꯁꯨ ꯄꯨꯛꯆꯦꯜ ꯑꯗꯨ ꯈꯔ ꯆꯥꯎꯊꯣꯛꯏ꯫ ꯇꯣꯂꯦꯅ, "ꯐꯔꯦ ꯑꯗꯨꯗꯤ, ꯍꯧꯖꯤꯛ ꯑꯩꯅ ꯁꯤꯜ ꯑꯃ ꯄꯥꯡꯂꯒꯦ꯫ ꯄꯥꯡꯒꯗꯧꯔꯤꯕ ꯁꯤꯜ ꯑꯁꯤꯗ ꯅꯪ ꯅꯁꯥꯅ ꯈꯪꯅ ꯊꯕꯛ ꯑꯗꯨ ꯇꯦꯡꯕꯥꯡꯂꯛꯎꯀꯣ꯫ ꯋꯥ ꯌꯥꯝꯅ ꯍꯥꯏꯅꯕꯒꯤ ꯃꯊꯧ ꯇꯥꯗꯦ꯫ ꯅꯪꯁꯨ ꯂꯣꯏꯅꯃꯛ ꯈꯪꯂꯕꯅꯤ ꯑꯩꯅ ꯈꯪꯂꯤꯕ ꯄꯨꯝꯅꯃꯛ꯫ ꯍꯧꯖꯤꯛꯇꯤ ꯅꯍꯥꯛꯁꯨ ꯃꯐꯝ ꯑꯗꯨꯗ ꯂꯦꯡꯗꯅ ꯂꯩꯌꯨ꯫ ꯑꯩꯈꯣꯏꯒꯤ ꯈꯨꯜ ꯑꯁꯤꯗ ꯑꯣꯠꯄ ꯅꯩꯕ ꯑꯃꯗꯤ ꯃꯃꯥꯡꯒꯤ ꯃꯇꯝꯗ ꯅꯍꯥꯛꯀ ꯅꯝꯅꯈꯤꯕ ꯃꯇꯤꯛ ꯃꯒꯨꯟ ꯂꯩꯔꯕ ꯂꯥꯏꯃꯨ ꯑꯗꯨ ꯍꯧꯖꯤꯛꯃꯛ ꯀꯧꯔꯒꯦ꯫" ꯇꯣꯂꯦꯟꯗꯣ ꯃꯃꯥꯡꯒꯤ ꯃꯇꯝꯗ ꯃꯍꯥꯛꯅ ꯁꯣꯟꯈꯤꯕ ꯑꯃꯥꯏꯕꯤ ꯂꯩꯕꯥꯛ ꯂꯩꯅ ꯇꯥꯛꯂꯛꯄ ꯌꯥꯝꯅ ꯁꯥꯡꯕ ꯂꯥꯏꯔꯣꯜ ꯑꯗꯨ ꯃꯁꯤꯗ ꯁꯣꯜꯂꯤ꯫ ꯐꯅ ꯁꯥꯡꯉꯤ ꯂꯥꯏꯔꯣꯜ ꯑꯗꯨꯁꯨ꯫ ꯑꯁꯨꯝꯅ ꯁꯣꯜꯂꯛꯄꯗ ꯂꯥꯏꯔꯣꯜ ꯑꯗꯨꯒꯤ ꯂꯣꯏꯔꯝꯗꯥꯏꯗ ꯃꯇꯤꯛ ꯃꯒꯨꯟ ꯂꯩꯔꯕ ꯐꯠꯈꯤꯗ꯭ꯔꯕ ꯂꯥꯏꯃꯨ ꯑꯗꯨ ꯃꯈꯣꯏꯒꯤ ꯃꯅꯥꯛꯇ ꯄꯥꯏꯔꯛꯏ꯫ ꯃꯍꯥꯛ ꯄꯥꯏꯔꯛꯄꯗꯗꯤ ꯑꯀꯣꯏꯕꯁꯤꯗ ꯅꯨꯡꯁꯤꯠ ꯑꯁꯥꯕꯅ ꯃꯅꯤꯡ ꯃꯈꯥ ꯇꯝꯅ ꯁꯤꯠꯂꯤ, ꯑꯗꯨꯒ ꯑꯀꯤ ꯑꯀꯤꯕ ꯁꯥꯇ꯭ꯔ ꯀꯌꯥ ꯑꯃꯁꯨ ꯇꯧꯔꯛꯏ꯫ ꯑꯀꯤꯕꯗꯨꯅ ꯃꯔꯝ ꯑꯣꯏ ꯊꯔꯤꯛꯊꯥ ꯑꯃꯗꯤ ꯂꯨꯁꯤ ꯑꯗꯨ ꯃꯃꯤꯠ ꯎꯏꯁꯤꯟꯗꯨꯅ ꯂꯩꯈ꯭ꯔꯦ꯫ ꯇꯨꯝꯕꯨꯡ ꯑꯗꯨꯗꯤ ꯇꯧꯔꯛꯂꯤꯕꯗꯨ ꯀꯔꯤꯕꯨ ꯂꯥꯛꯀꯗꯕꯅꯣ ꯍꯥꯏꯗꯅ ꯑꯀꯣꯏꯕꯗꯨꯗ ꯀꯣꯏꯌꯦꯡ ꯌꯦꯡꯅ ꯂꯩꯖꯔꯤ꯫ ꯃꯇꯝ ꯑꯁꯤꯗꯅꯤ ꯑꯀꯟꯕ ꯁꯥꯐꯨ ꯑꯃꯒ ꯂꯣꯏꯅꯅ ꯃꯇꯤꯛ ꯃꯒꯨꯟ ꯂꯩꯔꯕ ꯂꯥꯏꯃꯨ ꯑꯗꯨ ꯇꯣꯂꯦꯟꯅ ꯍꯥꯏꯕꯗ ꯏꯜꯂꯤꯕ ꯂꯥꯏꯃꯨ ꯑꯗꯨꯒꯤ ꯃꯅꯥꯛꯇ ꯈꯪꯄꯥꯏ ꯄꯥꯏꯁꯤꯜꯂꯛꯏ꯫ ꯑꯗꯨꯒ ꯇꯣꯂꯦꯟꯅ ꯍꯥꯏꯕ ꯏꯟꯕ ꯂꯥꯏꯃꯨ ꯑꯗꯨ ꯈꯤꯠ ꯂꯥꯎꯅ ꯂꯩꯃꯥꯏ ꯊꯛꯇ ꯅꯝꯁꯤꯟꯈ꯭ꯔꯦ꯫ ꯇꯣꯂꯦꯟꯁꯨ ꯄꯥꯏꯁꯤꯜꯂꯛꯂꯤꯕꯗꯨ ꯈꯪꯍꯧꯗ꯭ꯔꯤ꯫ ꯍꯧꯖꯤꯛꯇꯤ ꯃꯍꯥꯛꯁꯨ ꯃꯤꯠꯃꯥꯡꯗ ꯇꯧꯔꯤꯕꯗꯨ ꯎꯕꯗ ꯃꯈꯨꯠ ꯑꯗꯨꯗ ꯂꯥꯏꯔꯣꯜ ꯀꯌꯥ ꯁꯣꯟꯗꯨꯅ ꯂꯥꯏꯃꯨ ꯑꯅꯤ ꯅꯝꯅꯔꯤꯕꯗꯨꯗ ꯂꯪꯁꯤꯜꯂꯤ꯫ ꯃꯃꯥꯡꯒꯤ ꯃꯇꯝꯗ ꯑꯃꯥꯏꯕ ꯇꯣꯂꯟ ꯑꯁꯤꯅ ꯇꯣꯂꯦꯟꯍꯣꯏꯒꯤ ꯈꯨꯜ ꯑꯁꯤꯗ ꯅꯥꯊꯩꯔꯛꯈꯤꯕ ꯃꯇꯝ ꯑꯗꯨꯗ ꯃꯇꯤꯛ ꯃꯒꯨꯟ ꯂꯩꯔꯕ ꯂꯥꯏꯃꯨ ꯑꯗꯨ ꯍꯦꯟꯅ ꯑꯃꯨꯛ ꯃꯌꯥꯏ ꯂꯩꯈꯤꯕꯅꯤ꯫ ꯃꯔꯝ ꯑꯁꯤꯅ ꯇꯣꯂꯦꯟꯅ ꯍꯥꯏꯕꯗ ꯏꯜꯂꯤꯕ ꯂꯥꯏꯃꯨ ꯑꯗꯨ ꯃꯍꯥꯛꯅ ꯅꯝꯁꯤꯟꯗꯨꯅ ꯃꯁꯤ ꯂꯦꯡꯕ ꯐꯥꯎꯕ ꯉꯝꯗꯅ ꯊꯝꯈ꯭ꯔꯦ꯫ ꯇꯣꯂꯦꯟꯅ ꯂꯥꯏꯔꯣꯜ ꯀꯌꯥ ꯑꯗꯨ ꯁꯣꯜꯂꯛꯄꯗꯒꯤ ꯍꯧꯖꯤꯛꯇꯤ ꯅꯝꯁꯤꯜꯂꯝꯕꯗꯨ ꯇꯞꯅ ꯇꯞꯅ ꯊꯥꯗꯣꯔꯛꯏ꯫ ꯑꯗꯨꯒ ꯂꯥꯏꯃꯨ ꯑꯗꯨ ꯅꯥꯀꯜ ꯑꯃꯃꯝꯗ ꯄꯥꯏꯗꯨꯅ ꯂꯩꯔꯤ꯫ ꯇꯣꯂꯦꯟꯅ ꯑꯃꯨꯛ ꯃꯇꯤꯛ ꯃꯒꯨꯟ ꯂꯩꯔꯕ ꯐꯠꯇꯕꯗꯒꯤ ꯐꯠꯇꯕ ꯂꯥꯏꯃꯨ ꯑꯗꯨ ꯌꯦꯡ ꯑꯁꯨꯝꯅ ꯍꯥꯏꯔꯛꯏ, "ꯀꯔꯤꯒꯤꯅꯣ ꯅꯪꯅ ꯑꯩꯈꯣꯏꯒꯤ ꯈꯨꯜ ꯑꯁꯤꯗ ꯑꯁꯨꯛ ꯌꯥꯝꯅ ꯇꯝꯊꯤꯅ ꯑꯣꯠꯂꯤꯕꯁꯤ? ꯉꯁꯤꯁꯨ ꯅꯍꯥꯛꯅ ꯊꯋꯥꯏ ꯃꯤꯔꯦꯜ ꯂꯧꯈꯤꯕꯗꯣ ꯑꯩ ꯏꯁꯥꯗ ꯂꯣꯏꯅꯃꯛ ꯐꯥꯎꯏ꯫ ꯑꯩ ꯈꯪꯏ꯫ ꯀꯔꯤꯒꯤꯅꯣ ꯑꯩꯒꯤ ꯊꯋꯥꯏ ꯃꯤꯔꯦꯜ ꯂꯧꯕ ꯉꯝꯗ꯭ꯔꯒ ꯅꯪꯅ ꯂꯥꯟꯖꯗ꯭ꯔꯕ ꯈꯨꯟꯖꯥ ꯃꯌꯥꯝ ꯑꯁꯤꯕꯨ ꯑꯃꯃꯝꯇꯪ ꯑꯣꯏꯅ ꯂꯦꯞꯄ ꯂꯩꯇꯅ ꯊꯋꯥꯏ ꯃꯤꯔꯦꯜ ꯂꯧꯔꯤꯕ? ꯍꯥꯏꯌꯨ, ꯅꯪꯒꯤ ꯑꯄꯥꯝꯕꯗꯣ꯫ ꯉꯁꯤꯒꯤ ꯅꯨꯃꯤꯠꯁꯤꯗꯒꯤ ꯑꯩꯈꯣꯏꯒꯤ ꯈꯨꯜ ꯑꯁꯤꯗ ꯅꯍꯥꯛꯅ ꯃꯈꯥ ꯇꯥꯅ ꯂꯩꯕ ꯍꯥꯏꯕꯁꯤ ꯑꯣꯏꯊꯣꯛꯇ꯭ꯔꯕꯅꯤ꯫ ꯅꯪꯅ ꯐꯅ ꯀꯜꯂꯕꯁꯨ ꯍꯧꯖꯤꯛꯇꯤ ꯅꯍꯥꯛꯀꯤ ꯃꯇꯤꯛ ꯃꯌꯥꯏ ꯂꯣꯏꯕ ꯃꯇꯝ ꯍꯥꯏꯕꯗꯨ ꯌꯧꯔꯛꯂꯤ꯫" ꯑꯁꯨꯝꯅ ꯇꯣꯂꯦꯟꯅ ꯍꯥꯏꯔꯛꯄꯗ ꯃꯇꯤꯛ ꯃꯒꯨꯟ ꯂꯩꯔꯕ ꯐꯠꯈꯤꯗ꯭ꯔꯕ ꯂꯥꯏꯃꯨ ꯑꯗꯨ ꯑꯀꯤꯕ ꯈꯣꯟꯖꯦꯜ ꯑꯃꯗ ꯃꯥꯏꯀꯩ ꯁꯤꯟꯕ ꯊꯨꯡꯅ ꯈꯥꯡꯅ ꯈꯥꯡꯅ ꯅꯣꯛꯂꯛꯏ꯫ ꯑꯗꯨꯕꯨ ꯋꯥꯗꯤ ꯉꯥꯡꯗꯦ꯫ ꯇꯣꯂꯦꯟꯅ ꯂꯩꯔꯤꯕ ꯃꯄꯥ ꯑꯗꯨꯗ ꯑꯀꯟꯕ ꯁꯥꯐꯨ ꯑꯃꯒ ꯂꯣꯏꯅꯅ ꯄꯥꯏꯁꯤꯜꯂꯛꯏ꯫ ꯑꯗꯨꯕꯨ ꯌꯥꯏꯑꯣꯏꯔꯕ ꯁꯥꯃꯨꯒꯤ ꯌꯥꯊꯤꯜ ꯑꯗꯨꯅ ꯃꯥꯏꯀꯩ ꯑꯀꯣꯏꯕꯗꯨ ꯂꯩ ꯑꯍꯨꯝ ꯀꯣꯏꯅ ꯆꯤꯡꯈꯤꯕꯗꯨꯅ ꯂꯥꯏꯃꯨ ꯑꯗꯨ ꯍꯦꯟꯖꯤꯟꯕꯗꯤ ꯉꯝꯗꯦ꯫ ꯑꯗꯨꯕꯨ ꯃꯤꯀꯨꯞ ꯑꯁꯤꯗ ꯇꯣꯂꯦꯟꯅ ꯀꯔꯤꯒꯨꯝꯕ ꯈꯣꯡꯀꯥꯞ ꯑꯃ ꯍꯦꯟꯗꯣꯛꯈ꯭ꯔꯕꯗꯤ ꯇꯣꯂꯦꯟꯒꯤ ꯊꯋꯥꯏ ꯃꯤꯔꯦꯜꯁꯤ ꯃꯤꯀꯨꯞ ꯑꯗꯨꯃꯛꯇꯗ ꯑꯗꯨꯃꯛ ꯃꯥꯡꯈꯤꯒꯅꯤ꯫ ꯇꯣꯂꯦꯟ ꯃꯁꯥ ꯑꯃꯗꯤ ꯃꯈꯣꯏꯒꯤ ꯏꯃꯨꯡ ꯃꯅꯨꯡꯒꯤ ꯃꯤꯑꯣꯏꯁꯤꯡ ꯑꯁꯤ ꯂꯣꯏꯅꯃꯛ ꯈꯪꯏ꯫ ꯇꯣꯝꯕꯨꯡ ꯑꯗꯨꯗꯤ ꯇꯧꯔꯤꯕꯗꯨ ꯎꯕꯗ ꯃꯁꯥ ꯑꯗꯨ ꯊꯛ ꯊꯛ ꯅꯤꯛꯏ꯫ ꯇꯣꯂꯦꯟꯁꯨ ꯃꯁꯥꯗ ꯈꯪꯖꯔꯤ, ꯀꯔꯤꯒꯨꯝꯕ ꯑꯍꯤꯡꯒꯤ ꯄꯨꯡ 12ꯒꯤ ꯄꯨꯡꯐꯝ ꯑꯁꯤ ꯍꯦꯟꯗꯣꯛꯈ꯭ꯔꯕꯗꯤ ꯃꯇꯤꯛ ꯃꯒꯨꯟ ꯂꯩꯔꯕ ꯂꯥꯏ ꯑꯁꯤ ꯀꯩꯗꯧꯅꯨꯡꯗ ꯃꯍꯥꯛꯅ ꯐꯥꯖꯤꯟꯕ ꯉꯝꯂꯔꯣꯏ ꯍꯥꯏꯕꯁꯤ꯫ ꯇꯣꯂꯦꯟꯒꯤ ꯋꯥꯈꯜꯗ ꯑꯁꯨꯝꯅ ꯈꯜꯂꯛꯏ, "ꯀꯔꯤꯒꯨꯝꯕ 12ꯒꯤ ꯄꯨꯡꯐꯝ ꯑꯁꯤ ꯂꯣꯏꯈ꯭ꯔꯕꯗꯤ ꯂꯥꯏ ꯑꯁꯤ ꯉꯁꯤꯒꯤ ꯅꯨꯃꯤꯠꯁꯤꯗ ꯑꯩꯅ ꯂꯥꯛꯁꯤꯟꯕ ꯍꯥꯏꯕꯁꯤ ꯑꯣꯏꯊꯣꯛꯇ꯭ꯔꯤ꯫ ꯃꯗꯨꯗꯤ ꯃꯇꯝ ꯃꯥꯡꯍꯟꯕ ꯐꯠꯇ꯭ꯔꯤ꯫ ꯍꯧꯖꯤꯛꯃꯛ ꯊꯕꯛ ꯑꯁꯤ ꯄꯥꯡꯕ ꯍꯧꯔꯒꯦ꯫" ꯑꯁꯤ ꯍꯥꯏꯗꯨꯅ ꯇꯣꯂꯦꯟ ꯃꯍꯥꯛꯀꯤ ꯃꯅꯥꯛꯇ ꯃꯥꯅ ꯍꯥꯏꯕꯗ ꯏꯜꯂꯤꯕ ꯂꯥꯏꯃꯨ ꯄꯥꯏꯔꯒ ꯂꯩꯔꯤꯕꯗꯨꯗ ꯃꯤꯠꯆꯤ ꯈꯠꯂꯒ ꯏꯪꯒꯤꯠ ꯇꯧꯏ꯫ ꯂꯥꯏꯃꯨ ꯑꯗꯨꯁꯨ ꯇꯣꯂꯦꯟꯒꯤ ꯏꯪꯒꯤꯠꯇꯨ ꯈꯪꯂꯤ꯫ ꯑꯗꯨꯕꯨ ꯐꯠꯇ꯭ꯔꯕ ꯂꯥꯏꯃꯨ ꯑꯃꯗꯨꯗꯤ ꯇꯣꯂꯦꯟꯅ ꯇꯧꯔꯤꯕ, ꯃꯈꯣꯏ ꯑꯅꯤꯅ ꯇꯧꯔꯤꯕꯗꯨ ꯀꯔꯤꯃꯠꯇ ꯈꯪꯗꯦ꯫ ꯃꯍꯥꯛꯀꯤ ꯊꯣꯛꯄ ꯂꯥꯎ ꯈꯣꯡꯗꯅ ꯑꯀꯣꯏꯕꯁꯤꯗ ꯀꯣꯏꯄꯥꯏ ꯄꯥꯏꯔꯒ ꯇꯣꯂꯦꯟꯕꯨ ꯆꯣꯡꯁꯤꯟꯗꯨꯅ ꯅꯝꯒꯗꯕꯒꯤ ꯑꯃꯗꯤ ꯇꯣꯂꯦꯟꯒꯤ ꯏꯃꯨꯡ ꯃꯅꯨꯡꯒꯤ ꯃꯤꯑꯣꯏꯁꯤꯡ ꯑꯗꯨ ꯁꯣꯛꯀꯗꯕꯒꯤ ꯍꯥꯏꯗꯨꯅ ꯀꯟꯅ ꯍꯣꯠꯅꯔꯤ꯫ ꯇꯣꯂꯦꯟꯅ ꯏꯪꯒꯤꯠ ꯇꯧꯔꯛꯂꯕꯗ ꯇꯣꯂꯦꯟꯅ ꯍꯥꯏꯕꯗ ꯏꯟꯕ ꯂꯥꯏꯃꯨ ꯑꯗꯨ ꯃꯁꯥꯗꯣ ꯍꯥꯟꯅ ꯆꯥꯎꯔꯝꯕꯗꯒꯤ ꯈꯪꯆꯥꯎ ꯆꯥꯎꯔꯛꯏ꯫ ꯑꯗꯨꯒ ꯃꯍꯥꯛꯀꯤ ꯑꯔꯣꯏꯕ ꯄꯥꯡꯒꯜ ꯄꯨꯊꯣꯛꯇꯨꯅ ꯐꯠꯈꯤꯗ꯭ꯔꯕ ꯂꯥꯏꯃꯨ ꯑꯗꯨ ꯇꯝ ꯄꯥꯏꯁꯤꯟꯈ꯭ꯔꯦ꯫ ꯑꯗꯨꯒ ꯂꯥꯏꯃꯨ ꯑꯅꯤ ꯑꯗꯨ ꯂꯩꯃꯥꯏꯊꯛꯇ ꯑꯣꯟꯅ ꯊꯣꯏꯅ ꯅꯝꯅꯔꯛꯏ꯫ ꯇꯥꯟꯖꯥ ꯑꯁꯤꯒꯤ ꯑꯁꯦꯡꯕ ꯂꯧ ꯇꯣꯂꯦꯟꯁꯨ ꯃꯍꯥꯛꯅ ꯄꯨꯊꯣꯔꯛꯂꯤꯕ ꯂꯥꯏꯒꯤ ꯄꯣꯠꯆꯩꯁꯤꯡ ꯑꯁꯤꯒꯤ ꯃꯔꯛꯇ ꯆꯐꯨ ꯑꯍꯤꯡꯕ ꯑꯃ ꯌꯥꯎꯔꯤꯕꯗꯨ ꯄꯨꯊꯣꯔꯛꯇꯨꯅ ꯃꯃꯥꯡ ꯑꯗꯨꯗ ꯐꯖꯅ ꯈꯤꯜꯂꯤ꯫ ꯑꯗꯨꯒ ꯇꯣꯂꯦꯟ ꯃꯥꯒꯤ ꯈꯪꯖ ꯍꯩꯖꯕꯤ, ꯃꯥꯅ ꯈ꯭ꯋꯥꯏꯗꯒꯤ ꯃꯇꯤꯛ ꯃꯒꯨꯟ ꯂꯩꯔꯦ ꯍꯥꯏꯅ ꯈꯟꯖꯕ ꯂꯥꯏꯃꯣ ꯑꯁꯤꯕꯨ ꯂꯥꯛꯁꯤꯟꯕ ꯉꯝꯒꯅꯤ ꯍꯥꯏꯗꯨꯅ ꯊꯥꯖꯕ ꯂꯥꯏꯔꯣꯜ ꯑꯗꯨ ꯁꯣꯜꯂꯛꯏ꯫ ꯑꯁꯨꯝꯅ ꯁꯣꯜꯂꯛꯄꯗ ꯂꯥꯏꯃꯣ ꯑꯅꯤꯈꯛ ꯅꯝꯅꯔꯤꯕꯗꯨ ꯆꯐꯨ ꯑꯗꯨꯒꯤ ꯃꯅꯨꯡꯗ ꯇꯞꯅ ꯇꯞꯅ ꯃꯁꯥꯁꯤꯡ ꯑꯗꯨ ꯆꯤꯡꯁꯤꯜꯂꯛꯏ꯫ ꯂꯥꯏꯃꯣ ꯑꯃꯈꯛꯇ ꯅꯠꯇꯦ ꯆꯤꯡꯁꯤꯜꯂꯛꯂꯤꯕꯗꯨ, ꯂꯥꯏꯃꯣ ꯑꯅꯤꯃꯛꯅꯤ꯫ ꯇꯣꯂꯦꯟꯁꯨ ꯃꯍꯥꯛꯀꯤ ꯉꯝꯖꯕꯤ ꯄꯥꯡꯒꯜ ꯄꯨꯊꯣꯛꯇꯨꯅ ꯂꯥꯏꯃꯣ ꯑꯅꯤ ꯑꯗꯨꯕꯨ ꯃꯍꯥꯛꯀꯤ ꯃꯃꯥꯡꯗ ꯈꯤꯜꯂꯤꯕ ꯆꯐꯨ ꯑꯍꯤꯡꯕꯁꯤꯒꯤ ꯃꯅꯨꯡꯗ ꯆꯤꯡꯁꯤꯟꯅꯕ ꯍꯥꯏꯗꯨꯅ, ꯊꯨꯅ ꯌꯥꯡꯅ ꯂꯥꯛꯅꯕ ꯍꯥꯏꯗꯨꯅ ꯀꯟꯅ ꯍꯣꯠꯅꯖꯔꯤ꯫ ꯃꯥꯏꯀꯩ ꯁꯤꯟꯕ ꯊꯨꯡꯅ ꯅꯨꯡꯁꯤꯠ ꯑꯁꯥꯕꯅ ꯀꯟꯅ ꯀꯟꯅ ꯁꯤꯠꯂꯤ ꯑꯃꯁꯨꯡ ꯑꯀꯣꯏꯕꯁꯤꯗ ꯇꯥꯕ ꯉꯝꯗ꯭ꯔꯕ ꯌꯥꯝꯅ ꯍꯩꯅꯗꯕ ꯈꯣꯟꯖꯦꯜ ꯀꯌꯥ ꯑꯃꯁꯨ ꯅꯥꯁꯣꯜ ꯄꯤꯛꯅ ꯇꯥꯔꯛꯂꯤ꯫ ꯃꯃꯩ ꯊꯪꯗꯗꯤ ꯇꯣꯂꯦꯟꯅ ꯀꯟꯅ ꯍꯣꯠꯅꯕꯗꯒꯤ ꯂꯥꯏꯃꯣ ꯑꯅꯤ ꯑꯗꯨ ꯃꯁꯥꯗꯨ ꯄꯤꯛꯇ꯭ꯔꯨꯛ ꯄꯤꯛꯁꯟ, ꯃꯩꯈꯨ ꯑꯣꯏ ꯃꯅꯤꯜ ꯑꯣꯏ ꯆꯐꯨ ꯑꯍꯤꯡꯕꯗꯨꯒꯤ ꯃꯅꯨꯡꯗ ꯄꯥꯏꯁꯤꯟꯈ꯭ꯔꯦ꯫ ꯇꯣꯂꯦꯟꯁꯨ ꯄꯟꯊꯗꯦ꯫ ꯆꯐꯨ ꯑꯍꯤꯡꯕꯒꯤ ꯃꯈꯨꯝ ꯑꯗꯨ ꯃꯅꯥꯛꯇ ꯂꯩꯔꯤꯕ ꯂꯥ ꯑꯗꯨꯅ ꯈꯨꯝꯖꯤꯜꯂꯤ, ꯑꯗꯨꯒ ꯑꯀꯣꯏꯕꯗꯨ ꯄꯩꯌꯥꯅ ꯀꯤꯁꯤ ꯆꯦꯠꯅ ꯊꯥꯈ꯭ꯔꯦ꯫ ꯍꯧꯖꯤꯛꯇꯤ ꯆꯐꯨ ꯑꯍꯤꯡꯕꯗꯨꯒꯤ ꯃꯅꯨꯡꯗ ꯂꯥꯏꯃꯣ ꯑꯅꯤ ꯑꯗꯨ ꯆꯪꯈ꯭ꯔꯦ, ꯃꯩꯈꯨ ꯑꯣꯏ ꯃꯅꯤꯜ ꯑꯣꯏ ꯄꯤꯛꯇ꯭ꯔꯨꯛ ꯄꯤꯛꯁꯜꯂꯒ꯫ ꯃꯤꯀꯨꯞ ꯑꯁꯤꯗꯅꯤ ꯇꯣꯂꯦꯟ ꯑꯗꯨ ꯃꯥꯅ ꯈꯪꯖ ꯍꯩꯖꯕ ꯂꯥꯏꯋꯥ ꯀꯌꯥ ꯑꯃꯁꯨ ꯆꯐꯨ ꯑꯍꯤꯡꯕꯁꯤꯗ ꯁꯣꯜꯂꯤ꯫ ꯆꯐꯨ ꯑꯗꯨ ꯊ꯭ꯔꯣꯛ ꯊ꯭ꯔꯣꯛ ꯅꯣꯝꯃꯤ꯫ ꯐꯣꯛ ꯂꯥꯎꯅ ꯀꯥꯏꯔꯛꯀꯗꯕꯒꯤ ꯃꯑꯣꯡꯅꯤ ꯇꯣꯂꯦꯟꯅ ꯎꯔꯤꯕ ꯑꯃꯗꯤ ꯇꯣꯂꯦꯟꯒꯤ ꯃꯄꯥ ꯇꯨꯃꯨꯡꯅ ꯎꯔꯤꯕꯗꯣ꯫ ꯇꯣꯂꯦꯟ ꯑꯗꯨ ꯃꯁꯤꯗꯤ ꯌꯥꯔꯛꯂꯔꯣꯏ ꯈꯟ ꯃꯍꯥꯛꯀꯤ ꯃꯉꯛꯁꯝꯗ ꯌꯥꯜꯂꯤꯕ ꯈꯨꯗꯩ ꯃꯇꯦꯛ ꯑꯗꯨ ꯂꯧꯊꯣꯔꯛꯂꯤ꯫ ꯑꯗꯨꯒ ꯆꯐꯨ ꯑꯍꯤꯡꯕꯗꯨꯒꯤ ꯑꯀꯣꯏꯕꯗ ꯀꯟꯅ ꯌꯦꯠꯁꯤꯟꯈ꯭ꯔꯦ꯫ ꯑꯁꯨꯝꯅ ꯇꯣꯂꯦꯟꯒꯤ ꯉꯛꯁꯝꯗ ꯌꯥꯜꯂꯤꯕ ꯈꯨꯗꯩ ꯃꯇꯦꯛ ꯑꯗꯨꯅ ꯆꯐꯨ ꯑꯗꯨꯒꯤ ꯑꯀꯣꯏꯕꯗ ꯌꯦꯠꯁꯤꯟꯈꯤꯕꯗꯒꯤ ꯊ꯭ꯔꯣꯛ ꯊ꯭ꯔꯣꯛ ꯄꯣꯛꯈꯥꯏꯒꯗꯕꯒꯤ ꯃꯑꯣꯡꯗ ꯅꯤꯛꯂꯝꯕꯗꯨ ꯐꯈ꯭ꯔꯦ, ꯆꯞ ꯂꯦꯞꯈ꯭ꯔꯦ ꯆꯐꯨ ꯑꯗꯨ꯫ ꯑꯗꯨꯒ ꯑꯀꯣꯏꯕꯗ ꯁꯞꯇ꯭ꯔ ꯀꯌꯥ ꯇꯧꯔꯝꯕꯗꯨꯁꯨ, ꯅꯨꯡꯁꯤꯠ ꯑꯁꯥꯕ ꯁꯤꯠꯂꯝꯕꯗꯨꯁꯨ ꯆꯞ ꯂꯦꯞꯈ꯭ꯔꯦ꯫ ꯑꯏꯪꯕ ꯅꯨꯡꯁꯤꯠꯅ ꯃꯍꯨꯠ ꯁꯤꯜꯂꯛꯏ꯫ ꯁꯞꯇ꯭ꯔ ꯀꯌꯥ ꯑꯗꯨ ꯇꯣꯛꯈ꯭ꯔꯕꯗ ꯇꯣꯂꯦꯟꯒꯤ ꯃꯃꯥ ꯑꯃꯗꯤ ꯂꯨꯁꯤ ꯑꯗꯨꯁꯨ ꯃꯃꯤꯠ ꯑꯗꯨ ꯄꯥꯡꯊꯣꯔꯛꯏ꯫ ꯃꯆꯥꯒꯤ ꯃꯃꯥꯡꯗ ꯆꯐꯨ ꯑꯍꯤꯡꯕ ꯑꯃ ꯈꯤꯜꯂꯒ ꯂꯩꯔꯤꯕꯗꯨꯗ ꯃꯈꯣꯏꯁꯨ ꯈꯪꯖꯔꯤ, ꯆꯐꯨ ꯑꯁꯤꯒꯤ ꯃꯅꯨꯡꯗ ꯂꯥꯏ ꯑꯗꯨ ꯐꯥꯖꯤꯟꯈ꯭ꯔꯦ ꯍꯥꯏꯕꯁꯤ꯫ ꯃꯃꯥꯡꯒꯤ ꯃꯇꯝꯗ ꯂꯨꯁꯤ ꯑꯃꯗꯤ ꯊꯔꯤꯛ ꯊꯥꯗ ꯁꯤꯟꯅꯈꯤꯕꯒꯤ ꯃꯇꯨꯡ ꯏꯟ ꯃꯈꯣꯏꯁꯨ ꯃꯇꯧ ꯑꯁꯤ ꯈꯪꯕꯅ ꯐꯨꯛ ꯍꯧꯒꯠꯈ꯭ꯔꯦ꯫ ꯑꯗꯨꯒ ꯏꯃꯨꯡ ꯑꯗꯣꯝꯗ ꯄ꯭ꯔꯦꯞ ꯄ꯭ꯔꯦꯞ ꯆꯦꯟꯁꯤꯟꯈ꯭ꯔꯦ꯫ ꯆꯥꯛꯈꯨꯝ ꯑꯗꯨꯗ ꯍꯥꯟꯅꯗꯒꯤ ꯁꯦꯝ ꯁꯥꯗꯨꯅ ꯂꯩꯔꯤꯕ ꯎꯆꯥ ꯃꯆꯩꯁꯤꯡ ꯑꯗꯨ ꯈꯣꯡꯂꯩ ꯊꯨꯅ ꯄꯨꯊꯣꯔꯛꯏ꯫ ꯇꯣꯂꯦꯟꯒꯤ ꯃꯃꯥꯡꯗ ꯃꯤ ꯄꯣꯠꯂꯣꯏꯕꯗ ꯁꯤꯡ ꯂꯣꯟꯕꯒꯨꯝ ꯐꯖꯅ ꯂꯣꯟꯈꯠꯂꯤ꯫ ꯑꯗꯨꯒ ꯃꯩ ꯍꯧꯔꯛꯏ꯫ ꯃꯩꯊꯛ ꯑꯗꯨꯗ ꯌꯣꯠꯁꯥꯕꯤ ꯑꯃꯁꯨ ꯊꯝꯃꯤ꯫ ꯌꯣꯠꯁꯥꯕꯤ ꯃꯈꯣꯡ ꯑꯍꯨꯝ ꯑꯗꯨ ꯇꯣꯂꯦꯟ ꯂꯥꯏꯕ ꯀꯠꯂꯤ꯫ ꯑꯗꯨꯒ ꯃꯍꯥꯛꯀꯤ ꯈꯪꯖ ꯍꯩꯖꯕ ꯂꯥꯏꯋꯥ ꯀꯌꯥꯁꯨ ꯁꯣꯜꯂꯤ꯫ ꯌꯣꯠꯁꯥꯕꯤ ꯑꯗꯨꯒꯤ ꯃꯊꯛꯇ ꯃꯍꯥꯛꯅ ꯂꯥꯏꯃꯨ ꯑꯅꯤ ꯐꯥꯖꯤꯟꯈꯤꯕ ꯆꯐꯨ ꯑꯍꯤꯡꯕꯗꯨ ꯊꯥꯡꯒꯠꯂꯤ꯫ ꯑꯁꯨꯝꯅ ꯊꯥꯡꯒꯠꯄꯗꯅꯤ ꯆꯐꯨ ꯑꯗꯨ ꯃꯅꯤꯜ ꯋꯪ ꯋꯪ ꯀꯥꯔꯛꯂꯤꯕ ꯆꯐꯨ ꯑꯗꯨ ꯆꯦꯛꯈꯥꯏꯔꯛꯀꯗꯕꯒꯤ ꯃꯑꯣꯡꯗ ꯎꯔꯛꯂꯤ꯫ ꯇꯣꯂꯦꯟꯅ ꯌꯦꯠꯁꯤꯟꯈꯤꯕ ꯈꯨꯗꯩ ꯃꯇꯦꯛ ꯑꯗꯨꯁꯨ ꯑꯗꯨꯃꯛ ꯌꯦꯠꯁꯤꯟꯈ꯭ꯔꯕꯅꯤ꯫ ꯃꯩ ꯊꯥꯕꯁꯤꯗ ꯌꯥꯎꯒꯗꯧꯔꯤ꯫ ꯇꯣꯂꯦꯟ ꯃꯄꯥ ꯇꯣꯃꯨꯡꯗ ꯏꯪꯒꯤꯠ ꯇꯧꯏ꯫ ꯇꯣꯃꯨꯡꯁꯨ ꯈꯪꯕꯅ ꯄ꯭ꯔꯞ ꯄ꯭ꯔꯞ ꯈꯣꯡꯂꯩ ꯊꯨꯅ ꯆꯥꯛꯈꯨꯝ ꯑꯗꯣꯝꯗ ꯆꯦꯟꯁꯤꯟꯈ꯭ꯔꯤ꯫ ꯑꯗꯨꯒ ꯃꯍꯥꯛꯅ ꯍꯥꯟꯅꯗꯒꯤ ꯁꯦꯝ ꯁꯥꯗꯨꯅ ꯂꯩꯔꯕ ꯃꯈꯣꯏꯒꯤ ꯁꯂꯥꯏꯒꯤ ꯊꯥꯡ ꯑꯗꯨ ꯄꯨꯊꯣꯔꯒ ꯆꯦꯜꯂꯛꯏ꯫ ꯄꯣꯠ ꯆꯩꯁꯤꯡ ꯑꯁꯤ ꯃꯥꯡꯖꯧꯅꯅ ꯃꯄꯥꯜ ꯑꯁꯤꯗ ꯄꯨꯊꯣꯛꯂꯒ ꯊꯝꯗ꯭ꯔꯤꯕꯒꯤ ꯃꯔꯝ ꯑꯁꯤ ꯃꯇꯤꯛ ꯃꯒꯨꯟ ꯂꯩꯔꯕ ꯂꯥꯏꯃꯨ ꯑꯁꯤꯅ ꯀꯔꯤꯒꯨꯝꯕ ꯄꯣꯠ ꯆꯩꯁꯤꯡ ꯑꯗꯨ ꯎꯔꯕꯗꯤ ꯁꯣꯏꯗꯅꯃꯛꯀꯤ ꯃꯈꯣꯏꯅ ꯇꯧꯒꯗꯧꯔꯤꯕꯁꯤ ꯈꯪꯈ꯭ꯔꯒꯅꯤ ꯍꯥꯏꯗꯨꯅ ꯄꯨꯊꯣꯔꯛꯇꯕꯅꯤ꯫ ꯍꯧꯖꯤꯛꯇꯤ ꯇꯣꯝꯕꯨꯡ ꯑꯗꯨ ꯃꯈꯣꯏꯒꯤ ꯁꯂꯥꯏꯒꯤ ꯊꯥꯡ ꯑꯗꯨ ꯄ꯭ꯔꯞ ꯄ꯭ꯔꯞ ꯄꯨꯊꯣꯔꯛꯇꯨꯅ ꯃꯆꯥꯅꯨꯄꯥ ꯇꯣꯂꯦꯟꯒꯤ ꯃꯈꯨꯠꯇ ꯁꯤꯟꯅꯔꯤ꯫ ꯇꯣꯂꯦꯟꯁꯨ ꯊꯥꯡ ꯑꯗꯨ ꯃꯄꯥꯒꯤ ꯃꯈꯨꯠꯇꯒꯤ ꯄꯟꯊꯗꯨꯅ ꯂꯧꯏ꯫ ꯑꯗꯨꯒ ꯇꯣꯂꯦꯟꯒꯤ ꯉꯛꯁꯝꯒꯤ ꯃꯆꯦꯠꯇ ꯊꯥꯡ ꯑꯗꯨꯅ ꯂꯦꯜꯂꯤ꯫ ꯃꯁꯥꯅꯅꯤ ꯂꯦꯟꯖꯔꯤꯕꯗꯣ꯫ ꯊꯥꯡ ꯑꯗꯨꯅ ꯂꯦꯟꯕꯗ ꯊꯣꯔꯛꯂꯤꯕ ꯏꯈꯦꯡ ꯑꯗꯨ ꯇꯣꯂꯦꯟꯒꯤ ꯃꯈꯨꯠꯅ ꯂꯧꯔꯤ꯫ ꯑꯗꯨꯒ ꯃꯍꯥꯛꯀꯤ ꯉꯛꯁꯝꯗꯒꯤ ꯊꯣꯔꯛꯂꯤꯕ ꯏꯈꯦꯡ ꯑꯗꯨ ꯃꯩ ꯍꯧꯔꯤꯕꯗꯨꯗ ꯊꯥꯗꯩ꯫ ꯃꯍꯥꯛꯀꯤ ꯉꯛꯁꯝꯗꯒꯤ ꯊꯣꯛꯂꯛꯄ ꯏꯈꯦꯡ ꯑꯁꯤꯅ ꯃꯩ ꯍꯧꯔꯤꯕꯁꯤꯗ ꯊꯥꯗꯔꯤꯕꯒꯤ ꯃꯔꯝꯗꯤ ꯃꯍꯥꯛꯀꯤ ꯊꯋꯥꯏ ꯃꯤꯔꯦꯜ ꯑꯗꯨ ꯐꯠꯇꯕ ꯂꯥꯏ ꯑꯁꯤꯅ ꯂꯧꯒꯅꯤ ꯍꯥꯏꯗꯅ ꯋꯥꯁꯛꯂꯒ ꯂꯥꯛꯈꯤꯕꯅꯤ꯫ ꯂꯥꯏ ꯍꯥꯏꯕꯁꯤꯗꯤ ꯀꯔꯤꯒꯨꯝꯕꯗ ꯋꯥꯁꯛ ꯉꯥꯛꯇꯅ ꯇꯣꯛꯇꯦ꯫ ꯑꯗꯨꯅ ꯀꯔꯤꯒꯨꯝꯕ ꯂꯥꯏꯃꯨ ꯑꯁꯤ ꯑꯃꯨꯛ ꯍꯟꯅ ꯍꯜꯂꯛꯇꯅꯕ ꯃꯍꯥꯛꯀꯤ ꯉꯛꯁꯝ ꯑꯁꯤ ꯀꯛꯄ ꯑꯣꯏꯅ ꯁꯛꯇꯨꯅ ꯉꯛꯁꯝꯁꯤꯗꯒꯤ ꯊꯣꯛꯂꯛꯄ ꯏꯈꯦꯡ ꯑꯗꯨ ꯃꯩ ꯍꯧꯔꯤꯕꯁꯤꯗ ꯍꯥꯞꯆꯤꯟꯈ꯭ꯔꯦ꯫ ꯑꯁꯨꯝꯅ ꯇꯧꯕꯗꯒꯤ ꯆꯐꯨ ꯑꯗꯨ ꯀꯥꯏꯒꯗꯕꯒꯤ, ꯆꯦꯛꯈꯥꯏꯒꯗꯕꯒꯤ ꯇꯧꯔꯝ ꯑꯗꯨ ꯀꯔꯤꯃꯠꯇ ꯇꯧꯈꯤꯗ꯭ꯔꯤ꯫ ꯑꯍꯣꯡꯕ ꯑꯃꯠꯇ ꯂꯩꯈꯤꯗ꯭ꯔꯤ꯫ ꯃꯍꯧꯁꯥꯒꯨꯝ ꯏꯁꯤꯡ ꯑꯁꯥꯕ ꯆꯐꯨꯗ ꯂꯨꯝꯕꯒꯨꯝ ꯇꯧꯔꯔꯤ꯫ ꯄꯨꯡꯖꯥ ꯈꯔ ꯁꯤꯡ ꯑꯗꯨ ꯇꯨꯝꯗ꯭ꯔꯤ ꯐꯥꯎꯕ ꯆꯐꯨ ꯑꯗꯨꯗ ꯊꯥꯖꯤꯜꯂꯤ꯫ ꯃꯃꯩꯊꯪꯗꯤ ꯆꯐꯨ ꯑꯗꯨ ꯃꯊꯟꯇ ꯒ꯭ꯔꯦꯝ ꯂꯥꯎꯅ ꯀꯥꯏꯈ꯭ꯔꯤ꯫ ꯑꯗꯨꯒ ꯎꯠ ꯑꯣꯏꯅ ꯑꯣꯜꯂꯤ꯫ ꯇꯣꯂꯦꯟ ꯁꯤꯡ ꯑꯗꯨ ꯃꯩ ꯆꯥꯛꯈꯤꯕꯒꯤ ꯂꯦꯝꯍꯧꯔꯤꯕ ꯃꯩꯇꯥꯟ ꯃꯈꯥꯛ ꯑꯃꯗꯤ ꯂꯥꯏ ꯈꯣꯏꯔꯝꯕꯗ ꯆꯪꯈꯤꯕ ꯄꯣꯠ ꯆꯩꯁꯤꯡ ꯑꯗꯨ ꯐꯖꯅ ꯂꯣꯏꯁꯤꯜꯂꯒ ꯃꯈꯣꯏꯒꯤ ꯃꯅꯤꯡ ꯑꯗꯣꯝꯗ ꯃꯄꯥ ꯆꯥꯕ ꯑꯃꯗ ꯂꯪꯊꯣꯛꯈ꯭ꯔꯤ, ꯃꯈꯣꯏꯒꯤ ꯏꯪꯈꯣꯜ ꯑꯁꯤꯒꯤ ꯋꯥꯡꯃꯗ꯫ ꯇꯣꯂꯦꯅ, "ꯕꯥꯕꯥ, ꯏꯃꯥ, ꯂꯨꯁꯤ, ꯍꯧꯖꯤꯛꯇꯤ ꯃꯇꯤꯛ ꯃꯒꯨꯟ ꯂꯩꯔꯕ ꯂꯥꯏꯃꯨ ꯑꯗꯣ ꯑꯩꯈꯣꯏꯒꯤ ꯈꯨꯜꯁꯤꯗꯒꯤ ꯃꯔꯨ ꯃꯔꯥ ꯐꯨꯛꯅ ꯃꯥꯡꯈ꯭ꯔꯕꯅꯤ꯫ ꯉꯁꯤꯗꯒꯤ ꯑꯩꯈꯣꯏꯒꯤ ꯈꯨꯜ ꯑꯁꯤꯗ ꯑꯀꯤ ꯇꯨꯖꯨꯡꯕ ꯑꯃꯠꯇ ꯂꯩꯔꯔꯣꯏ꯫ ꯅꯨꯡꯉꯥꯏꯔꯦꯗ, ꯉꯁꯤꯃꯨꯛ ꯅꯨꯡꯉꯥꯏꯕꯁꯤ ꯑꯩꯒꯤ ꯄꯨꯟꯁꯤꯗ ꯑꯃꯨꯛꯇ ꯊꯦꯡꯅꯗ꯭ꯔꯤ꯫ ꯕꯥꯕꯥ, ꯏꯃꯥ, ꯍꯧꯖꯤꯛꯇꯤ ꯊꯕꯛ ꯑꯁꯤ ꯃꯄꯨꯡ ꯐꯥꯅ ꯂꯣꯏꯔꯤ꯫ ꯌꯨꯝꯗ ꯆꯪꯉꯁꯤ꯫ ꯂꯨꯁꯤ, ꯆꯪꯉꯁꯤ ꯂꯥꯛꯑꯣ꯫" ꯑꯁꯨꯝꯅ ꯃꯈꯣꯏꯒꯤ ꯏꯃꯨꯡ ꯃꯅꯨꯡ ꯑꯗꯨ ꯍꯔꯥꯎ ꯇꯌꯥꯝꯅ ꯏꯃꯨꯡ ꯑꯗꯣꯝꯗ ꯑꯗꯨꯃꯛ ꯆꯪꯈ꯭ꯔꯤ꯫ ꯑꯍꯤꯡꯒꯤ ꯃꯇꯝ, ꯃꯤꯅ ꯅꯨꯡꯉꯥꯏꯅ ꯇꯨꯝꯅꯕ ꯃꯇꯝ ꯑꯣꯏꯕꯅ, ꯌꯨꯝꯂꯣꯟꯅꯕꯗ ꯂꯩꯔꯤꯕ ꯃꯤꯁꯤꯡ ꯑꯗꯨꯅ ꯇꯣꯂꯦꯅ ꯇꯧꯔꯤꯕꯁꯤ ꯀꯔꯤꯃꯠꯇꯁꯨ ꯇꯥꯔꯝꯗꯦ꯫ ꯃꯈꯣꯏꯗꯤ ꯅꯨꯡꯉꯥꯏꯅ ꯑꯗꯨꯃꯛ ꯇꯨꯝꯊꯈꯤꯕ ꯃꯇꯥꯡꯁꯨ ꯑꯣꯏꯔꯝꯃꯤ꯫ ꯂꯥꯏꯅ ꯆꯥꯟꯕ ꯍꯥꯏꯗꯨꯅꯤ꯫ ꯑꯃꯔꯣꯝꯗꯅ ꯑꯃꯨꯛ ꯇꯣꯂꯦꯅ ꯃꯇꯤꯛ ꯃꯒꯨꯟ ꯂꯩꯔꯕ, ꯃꯌꯥꯏ ꯀꯜꯂꯕ ꯐꯠꯇ꯭ꯔꯕ ꯂꯥꯏ ꯑꯗꯨ ꯃꯥꯡꯍꯟꯈ꯭ꯔꯦ ꯍꯥꯏꯕꯁꯤ ꯑꯃꯥꯏꯕ ꯇꯣꯂꯦꯟ ꯑꯗꯨꯁꯨ ꯃꯁꯥꯗ ꯐꯥꯎꯔꯛꯏ꯫ ꯃꯍꯥꯛꯇꯤ ꯅꯤꯡꯉꯥꯏꯗꯅ ꯐꯃꯨꯡ ꯑꯗꯨꯗ ꯂꯣꯡꯅ ꯍꯤꯞꯂꯝꯕꯅꯤ꯫ ꯃꯁꯥꯗꯣ ꯃꯪꯂꯥꯛꯅꯕꯒꯨꯝ ꯏꯛ ꯏꯛ ꯇꯧꯔꯛꯏ꯫ ꯉꯥꯏꯍꯥꯛꯀꯤ ꯃꯇꯨꯡ ꯂꯣꯡꯅ ꯐꯨꯛ ꯍꯧꯒꯠꯂꯛꯏ꯫ ꯍꯨꯃꯥꯡ ꯑꯅꯞꯄꯤ ꯀꯥꯡꯂꯤ ꯃꯁꯥ ꯄꯨꯝꯅꯃꯛꯇꯨ꯫ "ꯀꯩꯅꯣ? ꯑꯩꯅ ꯍꯧꯖꯤꯛꯇ ꯃꯪꯈꯤꯕ ꯃꯪ ꯑꯗꯨꯕꯨ ꯀꯌꯥꯗ ꯃꯇꯤꯛ ꯃꯒꯨꯟ ꯂꯩꯔꯕ ꯑꯩꯅ ꯐꯥꯎꯕ ꯂꯣꯏꯁꯤꯟꯕ ꯉꯝꯈꯤꯗ꯭ꯔꯕ ꯐꯠꯇꯕꯗꯒꯤ ꯐꯠꯇꯕ ꯂꯥꯏꯃꯨ ꯑꯗꯨꯕꯨ ꯑꯩꯅ ꯁꯤꯟꯅꯕꯒꯤ ꯊꯥꯈꯤꯕꯗꯨꯕꯨ ꯑꯩꯒꯤ ꯁꯥꯇ꯭ꯔ ꯑꯣꯏꯔꯤꯕ ꯃꯍꯥꯛꯅ ꯉꯁꯤꯒꯤ ꯅꯨꯃꯤꯠꯁꯤꯗ ꯃꯄꯨꯡ ꯃꯔꯩ ꯐꯥꯅ ꯂꯣꯏꯁꯤꯟꯈ꯭ꯔꯕꯀꯣ꯫ ꯃꯁꯤꯅ ꯇꯥꯛꯄꯗꯤ ꯇꯣꯂꯦꯟ ꯑꯩꯉꯣꯟꯗꯒꯤ ꯍꯦꯟꯅ ꯂꯥꯏ ꯇꯤꯟꯒꯤ ꯃꯔꯝꯗ ꯈꯪꯂꯦ ꯍꯩꯔꯦ ꯇꯥꯛꯄꯅꯤ꯫ ꯑꯣ, ꯑꯩꯅ ꯃꯪꯖꯔꯝꯕ ꯃꯪꯂꯥꯟ ꯄꯨꯝꯅꯃꯛ ꯑꯔꯦꯝꯕ ꯇꯥꯔꯕꯀꯣ꯫ ꯑꯗꯨꯗꯤ ꯍꯧꯖꯤꯛ ꯑꯩ ꯀꯔꯤ ꯇꯧꯒꯅꯤ?" ꯑꯁꯨꯝꯅ ꯇꯣꯂꯦꯟ ꯑꯗꯨ ꯃꯁꯥꯗꯨ ꯍꯨꯃꯥꯡ ꯑꯅꯞꯄꯤ ꯀꯥꯡ ꯑꯁꯥꯎꯕ ꯑꯃꯒ ꯂꯣꯏꯅꯅ ꯐꯃꯨꯡ ꯑꯗꯨꯗ ꯃꯈꯣꯡ ꯌꯥꯟꯊꯔꯒ ꯋꯥꯈꯜ ꯃꯣꯟ ꯃꯣꯟ ꯈꯜꯂꯤ꯫ ꯃꯇꯝ ꯑꯁꯤꯗ ꯃꯍꯥꯛꯀꯤ ꯅꯨꯄꯤ ꯑꯣꯏꯔꯤꯕꯤ ꯏꯕꯦꯜꯂꯩ ꯑꯗꯨ ꯃꯄꯨꯔꯣꯏꯕꯅ ꯉꯥꯡꯕꯒꯤ ꯃꯈꯣꯜ ꯇꯥꯕꯗ ꯃꯤꯀꯞ ꯊꯣꯛꯂꯛꯇꯨꯅ ꯄ꯭ꯔꯞ ꯄ꯭ꯔꯞ ꯆꯦꯟꯁꯤꯜꯂꯛꯏ꯫ "ꯀꯩꯗꯧꯔꯒꯦ, ꯃꯩ ꯄꯥꯕ? ꯅꯁꯥꯒ ꯇꯣꯏꯅ ꯉꯝꯗꯕꯗꯨꯗ ꯑꯩꯗꯤ ꯈꯖꯤꯛ ꯈꯔꯥꯛ ꯈꯣꯟꯖꯦꯜ ꯑꯃꯠꯇ ꯇꯥꯕ ꯌꯥꯗ꯭ꯔꯦ꯫ ꯅꯁꯥꯁꯤꯁꯨ ꯍꯨꯃꯥꯡ ꯉꯥꯛꯇ ꯉꯥꯏꯔꯤ꯫ ꯀꯩꯗꯧꯔꯒꯦ ꯍꯥꯏꯕꯅꯤ? ꯁꯦ, ꯁꯣꯔ ꯑꯁꯥꯡꯕ ꯑꯃ ꯍꯣꯟꯗꯣꯛꯎꯁꯤ꯫ ꯏꯕꯦꯝꯃ, ꯏꯕꯦꯝꯃ, ꯃꯧ ꯅꯈꯣꯏꯕꯨ ꯇꯥꯔꯤꯕ꯭ꯔꯣ?" ꯑꯁꯨꯝꯅ ꯏꯕꯦꯜꯂꯩꯅ ꯍꯟꯖꯤꯟ ꯍꯟꯖꯤꯟ ꯀꯧꯔꯛꯂꯕꯗ ꯃꯃꯧ ꯅꯨꯄꯤ ꯑꯅꯤ ꯑꯗꯨꯁꯨ ꯃꯃꯤꯠ ꯁꯤꯡꯂꯛꯂꯤ꯫ ꯃꯃꯧ ꯅꯨꯄꯤ ꯑꯍꯜ ꯑꯗꯨ ꯌꯥꯝꯅ ꯄꯥꯈꯠꯅ ꯄ꯭ꯔꯦꯞ ꯄ꯭ꯔꯦꯞ ꯆꯦꯟꯁꯤꯜꯂꯛꯏ꯫ "ꯏꯃꯥ, ꯀꯔꯤ ꯇꯧꯔꯒꯦ? ꯑꯍꯤꯡ ꯆꯕꯨꯛꯁꯤꯗ ꯏꯃꯥꯅ ꯈꯪꯀꯧ ꯈꯪꯀꯧ ꯀꯧꯔꯤꯕꯗꯨꯕꯨ?" ꯏꯕꯦꯜꯂꯩꯅ, "ꯏꯕꯦꯝꯃ, ꯆꯠꯂꯨ꯫ ꯅꯄꯥꯁꯤ ꯃꯁꯥꯁꯤ ꯀꯩꯅꯣꯝ ꯇꯧꯔꯤ꯫ ꯍꯨꯃꯥꯡ ꯉꯥꯛꯇ ꯉꯥꯏꯔꯤ꯫ ꯆꯥꯛꯈꯨꯝꯗꯒꯤ ꯏꯁꯤꯡ ꯈꯤꯇ ꯀꯜꯂꯨꯆꯣ꯫" ꯃꯧ ꯑꯍꯟ ꯑꯗꯨꯁꯨ ꯌꯥꯝꯅ ꯄꯥꯈꯠꯅ ꯆꯪꯈ꯭ꯔꯦ꯫ ꯃꯧ ꯑꯇꯣꯝꯕꯤꯗꯨꯁꯨ ꯃꯍꯥꯛꯀꯤ ꯃꯀꯨꯕꯣꯛ ꯑꯗꯨ ꯀꯩꯅꯣꯝꯃ ꯇꯧꯔꯦ ꯍꯥꯏꯕꯗꯨꯗ ꯃꯄꯨꯔꯣꯏꯕ ꯇꯨꯝꯂꯤꯕ ꯑꯗꯨ ꯍꯧꯗꯣꯛꯏ꯫ ꯑꯗꯨꯒ ꯃꯄꯨꯔꯣꯏꯕꯒ ꯃꯈꯣꯏ ꯑꯅꯤꯁꯨ ꯂꯥꯏ ꯀꯥ ꯑꯗꯨꯗ ꯃꯄꯥꯒꯤ ꯀꯥꯗ ꯆꯪꯉꯛꯏ꯫ "ꯄꯥꯕ, ꯀꯩꯗꯧꯔꯒꯦ? ꯀꯩꯅꯣ, ꯃꯁꯥꯁꯤꯗꯤ ꯍꯨꯃꯥꯡ ꯉꯥꯛꯇ ꯉꯥꯏꯔꯤꯗꯅ?" ꯃꯃꯧ ꯅꯨꯄꯤ ꯑꯍꯜ ꯑꯗꯨ ꯏꯁꯤꯡ ꯑꯗꯨ ꯄ꯭ꯔꯞ ꯄ꯭ꯔꯞ ꯄꯨꯁꯤꯜꯂꯛꯏ꯫ ꯏꯕꯦꯜꯂꯩꯅ, "ꯃꯣꯏ ꯄꯥꯕ, ꯁꯦ, ꯏꯁꯤꯡꯁꯦ ꯈꯤꯇ ꯊꯛꯎꯁꯦ꯫ ꯁꯦ, ꯇꯥꯕ꯭ꯔꯣ?" ꯏꯕꯦꯜꯂꯩꯅ ꯍꯥꯏꯔꯤꯕꯗꯨ ꯇꯣꯂꯟ ꯑꯗꯨꯗꯤ ꯃꯁꯥꯗꯣ ꯃꯪꯗꯨꯅ ꯂꯩꯔꯤ, ꯀꯌꯥ ꯅꯥꯆꯨꯡꯗꯕꯒꯨꯝ ꯇꯧꯔꯤ꯫ ꯏꯕꯦꯜꯂꯩꯅ ꯏꯁꯤꯡ ꯑꯗꯨ ꯃꯈꯨꯠꯅ ꯈꯔ ꯂꯧꯔꯒ ꯇꯣꯂꯟꯒꯤ ꯃꯃꯥꯏꯗ ꯏꯁꯤꯡ ꯑꯗꯨ ꯈꯤꯛꯆꯤꯜꯂꯤ꯫ ꯑꯁꯨꯝꯅ ꯇꯧꯕꯗꯒꯤ ꯇꯣꯂꯟ ꯑꯗꯨ ꯍꯧꯖꯤꯛꯇꯤ ꯋꯥꯈꯜ ꯇꯥꯔꯛꯂꯤ꯫ ꯇꯣꯂꯟꯅ, "ꯑꯦ, ꯀꯩꯅꯣ? ꯏꯁꯤꯡ ꯈꯤꯛꯆꯤꯜꯂꯛꯏꯕꯁꯤꯕꯨ? ꯈꯪꯄ꯭ꯔꯦꯛ ꯈꯪꯉꯤ ꯋꯥꯅꯤ꯫ ꯑꯩ ꯀꯩꯁꯨ ꯇꯧꯗꯦꯗ꯫ ꯃꯇꯝ ꯀꯨꯏꯅ ꯃꯪꯂꯨꯗꯕ ꯑꯀꯤꯕ ꯃꯪ ꯑꯃꯈꯛ ꯃꯪꯂꯨꯕꯅꯤ꯫ ꯀꯩꯁꯨ ꯇꯧꯗ꯭ꯔꯤ, ꯀꯩꯁꯨ ꯇꯧꯗ꯭ꯔꯤ꯫ ꯏꯆꯥ ꯁꯥ, ꯏꯃꯧ ꯁꯥ, ꯆꯠꯂꯨ, ꯆꯠꯂꯨ꯫ ꯅꯈꯣꯏꯁꯨ ꯄꯣꯊꯥꯅꯔꯨꯔꯣ꯫ ꯅꯨꯄꯤ, ꯆꯠꯂꯨ, ꯆꯠꯂꯨ꯫ ꯅꯪꯁꯨ ꯅꯁꯥꯗꯣ ꯄꯣꯊꯥꯔꯨꯔꯣ, ꯆꯠꯂꯨ꯫" ꯑꯁꯨꯝꯅ ꯇꯧꯅ ꯑꯍꯤꯡ ꯑꯗꯨ ꯑꯗꯨꯃꯛ ꯍꯧꯖꯤꯟꯈꯤ꯫ ꯇꯣꯂꯟꯒꯤ ꯃꯁꯥꯗꯗꯤ ꯀꯔꯤꯒꯨꯝꯕ ꯁꯤꯡꯅꯕ ꯑꯃ ꯍꯥꯟꯅꯗꯒꯤ ꯍꯦꯟꯅ ꯃꯄꯨꯛꯅꯤꯡ ꯑꯗꯨꯗ ꯂꯦꯞꯈ꯭ꯔꯦ, ꯁꯤꯡꯅꯕ ꯍꯦꯟꯒꯠꯈ꯭ꯔꯦ꯫ ꯑꯃꯔꯣꯝꯗꯅ ꯇꯣꯂꯦꯟ ꯍꯣꯏꯒꯤ ꯏꯃꯨꯡ ꯃꯅꯨꯡꯗꯁꯨ ꯃꯈꯣꯏꯒꯤ ꯈꯨꯜ ꯑꯁꯤꯗ ꯑꯣꯠꯄ ꯅꯩꯕ ꯇꯧꯔꯤꯕ ꯈꯨꯟꯖꯥ ꯃꯌꯥꯝꯕꯨ ꯑꯁꯤ ꯑꯅꯥ ꯄꯤꯔꯤꯕ ꯂꯥꯏ ꯐꯠꯇꯕꯗꯨ ꯂꯣꯏꯁꯤꯟꯈꯤꯕꯗꯨꯗ ꯃꯁꯥꯗ ꯎꯟ ꯋꯥꯏꯃꯨꯛ ꯌꯥꯡꯏ꯫ ꯍꯌꯦꯡꯒꯤ ꯅꯨꯃꯤꯠꯇ ꯈꯨꯟꯖꯥ ꯑꯄꯨꯟꯕꯗ ꯄꯥꯎ ꯇꯝꯂꯒꯦ, ꯇꯣꯂꯦꯟꯒꯤ ꯋꯥꯈꯜꯗ ꯈꯟꯖꯩ꯫ ꯑꯗꯨꯕꯨ ꯑꯃꯨꯛꯁꯨ ꯃꯥꯅ ꯍꯥꯏꯕꯗ ꯏꯜꯂꯤꯕ ꯂꯥꯏꯃꯨ ꯑꯗꯨ, ꯐꯠꯇ꯭ꯔꯕ ꯂꯥꯏꯃꯨ ꯑꯗꯨꯒ ꯂꯣꯏꯅꯗꯨꯅ ꯊꯋꯥꯏ ꯃꯤꯔꯦꯜ ꯑꯗꯨꯒꯤ ꯃꯇꯤꯛ ꯃꯌꯥꯏꯗꯣ ꯆꯝꯈꯤꯕꯗꯨꯗ ꯃꯁꯥꯗꯣ ꯅꯨꯡꯉꯥꯏꯇꯕꯗꯤ ꯐꯥꯎꯏ꯫ ꯃꯈꯣꯏꯒꯤ ꯏꯃꯨꯡ ꯃꯅꯨꯡ ꯑꯗꯨꯁꯨ ꯃꯉꯥꯏ ꯂꯥꯏꯃꯨ ꯑꯗꯨꯅ ꯂꯩꯈꯤꯗꯕꯗ ꯃꯈꯣꯏꯁꯨ ꯅꯨꯡꯉꯥꯏꯇꯕ ꯑꯃꯗꯤ ꯑꯗꯨꯃꯛ ꯐꯥꯎꯏ, ꯑꯗꯨꯕꯨ ꯊꯣꯏꯅ ꯈꯟꯖꯤꯜꯂꯨꯕꯗꯤ ꯑꯣꯏꯗ꯭ꯔꯤ꯫ ꯃꯍꯩ ꯃꯍꯩ ꯄꯣꯊꯥꯅꯈꯤꯕꯅ ꯍꯧꯖꯤꯛꯇꯤ ꯅꯣꯡꯁꯨ ꯉꯥꯜꯂꯛꯂꯤ꯫ ꯅꯣꯡꯅ ꯉꯥꯜꯂꯛꯂꯕꯗ ꯇꯣꯂꯦꯟ ꯍꯣꯏꯒꯤ ꯈꯨꯜ ꯑꯁꯤꯒꯤ ꯑꯋꯥꯡ ꯏꯊꯪ ꯊꯪꯕꯗ ꯂꯩꯕ ꯆꯥꯎꯔꯦꯜ ꯍꯣꯏꯒꯤ ꯏꯃꯨꯡ ꯑꯗꯨ ꯃꯄꯨꯔꯣꯏꯕ ꯆꯥꯎꯔꯦꯜ ꯑꯗꯨꯅ ꯅꯨꯃꯤꯗꯥꯡ ꯌꯨ ꯊꯤꯔꯨꯒꯅꯤ ꯍꯥꯏꯗꯅ ꯊꯣꯛꯈꯤꯕꯗꯒꯤ ꯍꯧꯖꯤꯛ ꯐꯥꯎꯕ ꯃꯋꯥ ꯃꯄꯥꯎ ꯇꯥꯗꯕꯁꯤꯗ ꯃꯍꯥꯛꯀꯤ ꯅꯨꯄꯤ ꯑꯣꯏꯔꯤꯕꯤ ꯁꯅꯥ ꯑꯗꯨꯗꯤ ꯃꯄꯨꯔꯣꯏꯕꯕꯨ ꯅꯨꯡꯁꯤꯕ ꯀꯧꯕꯅ ꯃꯁꯥꯗꯣ ꯆꯥꯅꯤꯡ ꯇꯥꯗꯦ꯫ ꯋꯥꯈꯜꯅ ꯐꯨꯝꯕꯪꯅꯗꯨꯅ ꯃꯥꯡꯒꯣꯜ ꯃꯆꯤ ꯑꯃꯗ ꯐꯝꯃꯒ ꯂꯩꯔꯤ꯫ ꯃꯇꯝ ꯑꯁꯤꯗ ꯂꯩꯀꯥꯏꯒꯤ ꯅꯍꯥ ꯈꯔ ꯆꯦꯜꯂꯛꯏ꯫ ꯑꯗꯨꯒ ꯆꯥꯎꯔꯦꯜ ꯑꯗꯨ ꯈꯣꯡꯕꯥꯜꯗ ꯅꯝꯁꯤꯜꯂꯒ ꯁꯤꯔꯒ ꯂꯩꯔꯝꯂꯦ ꯍꯥꯏꯕꯗꯨ ꯄꯥꯎ ꯇꯝꯃꯤ꯫ ꯃꯍꯩ ꯃꯍꯩ ꯆꯥꯎꯔꯦꯜꯅ ꯁꯤꯔꯤꯕꯁꯤ ꯑꯊꯦꯡ ꯑꯃꯝꯗ ꯊꯣꯛꯂꯨꯕꯅ ꯈꯨꯜ ꯂꯩꯀꯥꯏ ꯑꯁꯤꯗ ꯀꯣꯏꯆꯠ ꯆꯠꯇꯨꯅ ꯀꯣꯏꯄꯥꯏ ꯄꯥꯏꯗꯨꯅ ꯂꯩꯔꯤꯕ ꯃꯇꯤꯛ ꯃꯒꯨ ꯂꯩꯔꯤꯕ ꯂꯥꯏ ꯐꯠꯇꯕꯗꯨꯅ ꯁꯣꯏꯗꯅꯃꯛꯀꯤ ꯍꯥꯠꯄ ꯑꯣꯏꯔꯝꯒꯅꯤ ꯍꯥꯏꯕꯁꯤ ꯈꯨꯟꯖꯥ ꯃꯌꯥꯝꯒꯤ ꯃꯁꯥꯗꯁꯨ ꯆꯤꯡꯅꯕ ꯑꯃꯗꯤ ꯄꯣꯛꯏ꯫ ꯃꯁꯤꯗ ꯅꯠꯇꯦ, ꯉꯔꯥꯡ ꯌꯨ ꯌꯣꯟꯕꯤ ꯏꯕꯦꯝꯍꯜ ꯍꯣꯏꯒꯤ ꯃꯌꯨꯝꯗ ꯂꯥꯛꯈꯤꯕꯗꯨꯒꯤ ꯋꯥꯔꯤ ꯑꯗꯨꯅ ꯈꯨꯜ ꯄꯨꯝꯕꯗꯨ ꯁꯤꯟꯈ꯭ꯔꯦ꯫ ꯏꯕꯦꯝꯍꯜ ꯑꯗꯨꯁꯨ ꯅꯣꯡꯉꯥꯜꯂ ꯐꯥꯎꯕ ꯃꯁꯥꯗꯨ ꯇꯨꯐꯛ ꯇꯨꯐꯥꯏ ꯆꯠꯂꯤ꯫ ꯉꯔꯥꯡ ꯅꯨꯃꯤꯗꯥꯡ ꯎꯈꯤꯕ ꯆꯥꯎꯔꯦꯜꯒꯤ ꯃꯅꯪꯒꯟꯗ ꯃꯨꯁꯤꯟ ꯃꯨꯕ ꯃꯈ꯭ꯋꯥꯡ ꯌꯥꯎꯗꯕ ꯑꯃ ꯅꯞꯄꯒ ꯂꯩꯕꯗꯨ ꯃꯗꯨꯗꯅꯤ ꯃꯍꯥꯛꯀꯤ ꯃꯃꯤꯠꯇ ꯁꯪ ꯁꯪꯅ ꯎꯔꯤꯕ꯫ ꯆꯩꯔꯛ ꯑꯁꯤꯗ ꯇꯣꯂꯦꯟꯅ ꯂꯥꯏ ꯐꯠꯇꯕꯗꯨ ꯑꯍꯤꯡꯗ ꯂꯣꯏꯁꯤꯟꯈ꯭ꯔꯦ ꯍꯥꯏꯕꯒꯤ ꯄꯥꯎ ꯑꯁꯤꯅ ꯈꯨꯟꯖꯥ ꯃꯌꯥꯝ ꯑꯗꯨ ꯑꯋꯥꯕ ꯑꯃꯗꯤ ꯀꯣꯛꯄꯒꯨꯝ ꯊꯣꯛꯂꯤ꯫ ꯈꯨꯜ ꯑꯁꯤꯒꯤ ꯃꯤꯌꯥꯝ ꯄꯨꯝꯕꯗꯨꯅ ꯇꯣꯂꯦꯟꯕꯨ ꯊꯥꯒꯠꯅꯩ꯫ ꯇꯣꯂꯦꯟꯅ ꯇꯧꯔꯤꯕꯁꯤꯗ ꯃꯈꯣꯏ ꯃꯌꯥꯝ ꯆꯪꯗꯅ ꯄꯨꯛꯅꯤꯡ ꯊꯧꯒꯠꯄꯤꯔꯤ꯫ ꯑꯁꯣꯝꯗꯅ ꯑꯃꯨꯛ ꯇꯝꯌꯥꯊꯦꯜ ꯈꯨꯜꯗꯅꯤ꯫ ꯈꯨꯜꯒꯤ ꯈꯨꯟꯗꯣꯟꯗ ꯂꯩꯔꯤꯕ ꯐꯠꯇꯕꯗꯒꯤ ꯐꯠꯇꯕ ꯂꯣꯟꯅ ꯂꯥꯏ ꯁꯥꯟꯅꯕ ꯂꯥꯟꯃꯩ ꯑꯗꯨ ꯑꯌꯨꯛ ꯉꯟꯇꯥꯅ ꯍꯧꯒꯠꯂꯤ꯫ ꯑꯗꯨꯒ ꯈꯨꯜꯂꯥꯛꯄ ꯄꯥꯏꯊꯧ ꯍꯣꯏꯒꯤ ꯃꯌꯨꯝꯗ ꯄ꯭ꯔꯞ ꯄ꯭ꯔꯞ ꯆꯠꯂꯤ꯫ ꯁꯨꯃꯥꯡꯗꯨꯗ ꯂꯦꯞ ꯈꯨꯜꯂꯥꯛꯄ ꯄꯥꯏꯊꯧ ꯑꯗꯨꯕꯨ ꯇꯥꯅꯕ ꯍꯥꯏꯗꯅ ꯀꯣꯏꯀꯧ ꯀꯧꯔꯛꯏ꯫ "ꯈꯨꯜꯂꯥꯛꯄ, ꯈꯨꯜꯂꯥꯛꯄ ꯂꯩꯕ꯭ꯔꯣ? ꯈꯨꯜꯂꯥꯛꯄ ꯄꯥꯏꯊꯧ ꯂꯩꯕ꯭ꯔꯣ?" ꯍꯟꯖꯤꯟ ꯍꯟꯖꯤꯟ ꯀꯧꯏ꯫ ꯇꯥꯗ꯭ꯔꯤ ꯍꯥꯏꯗꯅ ꯉꯥꯏꯍꯥꯛꯇꯒ ꯂꯦꯞꯄ ꯅꯠꯇꯦ ꯃꯥꯅ ꯀꯧꯔꯤꯕꯗꯣ꯫ ꯑꯍꯤꯡꯗ ꯂꯥꯏ ꯐꯠꯇꯕꯅ ꯃꯤ ꯀꯧꯕꯒꯨꯝ ꯃꯗꯨꯒꯤ ꯈꯨꯀꯧ ꯑꯗꯨꯅꯤ ꯃꯥꯅ ꯇꯧꯔꯤꯕꯗꯨ꯫ ꯍꯟꯖꯤꯟ ꯍꯟꯖꯤꯟ ꯀꯧꯔꯛꯂꯕꯗ ꯈꯨꯂꯥꯛꯄꯤ ꯑꯗꯨꯁꯨ ꯆꯥꯛꯈꯨꯝꯗ ꯃꯍꯥꯛꯀꯤ ꯇꯧꯒꯗꯕ ꯊꯕꯛ ꯇꯧꯔꯝꯕ ꯑꯗꯨꯁꯨ ꯃꯄꯥꯜꯗ ꯊꯣꯛꯂꯛꯏ꯫ ꯈꯨꯂꯥꯛꯄꯤ ꯑꯗꯨ ꯂꯥꯟꯃꯩꯕꯨ ꯑꯍꯥꯟꯕ ꯎꯕꯗ ꯃꯁꯥꯗꯨ ꯏꯍꯩ ꯍꯩꯅꯗꯕ ꯑꯃꯗꯤ ꯐꯥꯎꯏ꯫ "ꯏꯕꯨꯡꯉꯣ ꯂꯥꯟꯃꯩ, ꯅꯪꯗꯤ ꯀꯩꯗꯧꯔꯕ? ꯅꯃꯤꯠ ꯅꯥꯝꯃꯗꯨꯁꯨ ꯐꯤ ꯑꯃꯅ ꯌꯦꯠꯂꯤꯕꯗꯨꯕꯣ? ꯑꯗꯣ ꯅꯪꯅ ꯂꯥꯛꯏꯕꯁꯦ ꯀꯔꯤ ꯃꯔꯝ ꯂꯩꯔꯒꯦ? ꯂꯥꯎ ꯂꯥꯎ, ꯃꯥꯡꯒꯣꯟꯗ ꯊꯥꯔꯤꯕ ꯐꯤꯗꯥꯁꯤꯗ ꯐꯝꯃꯨ ꯂꯥꯎ꯫" ꯈꯨꯂꯥꯛꯄꯤ ꯑꯗꯨꯁꯨ ꯈꯨꯜ ꯑꯁꯤꯒꯤ ꯈꯨꯂꯥꯛꯄꯤꯅꯤ ꯍꯥꯏꯕꯗ ꯃꯇꯤꯛ ꯆꯥꯔꯕꯤ, ꯃꯤꯑꯣꯛ ꯃꯤꯆꯥꯟ ꯐꯕꯤ ꯈꯨꯂꯥꯛꯄꯤ ꯑꯃꯅꯤ꯫ ꯂꯥꯟꯃꯩꯅ ꯍꯥꯏꯔꯛꯏ, "ꯈꯨꯂꯥꯛꯄꯤ, ꯈꯨꯂꯥꯛꯄ ꯄꯥꯏꯊꯧ ꯂꯩꯕ꯭ꯔꯥ? ꯀꯔꯤꯒꯨꯝꯕ ꯋꯥꯔꯤ ꯈꯔ ꯁꯥꯟꯅꯖꯒꯦ ꯍꯥꯏꯗꯅ ꯑꯌꯨꯛ ꯌꯦꯟꯗꯥ ꯑꯉꯟꯕꯁꯤꯗ ꯈꯣꯡꯗꯣꯏꯔꯛꯄꯅꯤꯗꯣ꯫ ꯂꯩꯔꯕꯗꯤ ꯑꯃꯨꯛꯇ ꯀꯧꯊꯣꯛꯄꯤꯔꯛꯎ꯫" ꯈꯨꯂꯥꯛꯄꯤ ꯑꯗꯨ ꯆꯪꯈ꯭ꯔꯦ꯫ ꯑꯗꯨꯒ ꯆꯤꯡꯅꯕ ꯑꯃꯒꯤ ꯃꯑꯣꯡꯗ ꯈꯨꯂꯥꯛꯄꯗ ꯍꯥꯏꯔꯛꯏ꯫ ꯃꯍꯥꯛꯀꯤ ꯃꯄꯨꯔꯣꯏꯕ ꯈꯨꯂꯥꯛꯄꯗꯨꯗꯤ ꯍꯧꯖꯤꯛ ꯐꯥꯎꯕ ꯍꯧꯒꯠꯇ꯭ꯔꯤꯕꯅꯤ꯫ ꯑꯌꯨꯛ ꯌꯦꯟꯗꯥ ꯑꯉꯟꯕ ꯑꯣꯏꯕꯅ, "ꯈꯨꯂꯥꯛꯄ, ꯈꯨꯂꯥꯛꯄ, ꯅꯪꯕꯨ ꯇꯥꯕ꯭ꯔꯣ? ꯁꯦ, ꯍꯧꯒꯠꯂꯣꯁꯦ꯫ ꯈꯨꯟꯒꯤ ꯈꯨꯟꯗꯣꯟꯗ ꯂꯩꯕ ꯂꯥꯟꯃꯩ ꯍꯥꯏꯕꯗꯣ ꯂꯥꯛꯂꯤ꯫ ꯃꯍꯥꯛꯅ ꯉꯁꯤ ꯂꯥꯛꯄꯁꯦ ꯑꯩꯗꯤ ꯉꯛꯇꯕ ꯉꯝꯗꯦ꯫ ꯅꯣꯡ ꯉꯥꯟꯕꯗꯒꯤ ꯅꯨꯃꯤꯠ ꯇꯥꯕ ꯐꯥꯎꯕ ꯒꯟꯖꯥꯗ ꯂꯥꯏꯆꯨꯔꯒ ꯂꯩꯕ ꯃꯍꯥꯛ ꯑꯁꯤꯅ ꯂꯥꯛꯊꯣꯛꯇꯅ ꯑꯩꯈꯣꯏꯗ ꯂꯥꯛꯄꯁꯤ ꯀꯩꯅꯣꯝꯅꯤꯀꯣ꯫ ꯂꯥꯛꯑꯣ, ꯂꯥꯛꯑꯣ, ꯍꯧꯒꯠꯂꯛꯑꯣ꯫ ꯃꯤꯕꯨ ꯀꯨꯏꯅ ꯉꯥꯏꯍꯟꯕ ꯍꯥꯏꯕꯁꯤ ꯇꯈꯣꯏꯕ ꯅꯠꯇꯦ꯫ ꯂꯥꯛꯑꯣꯀꯣ꯫" ꯑꯁꯨꯝꯅ ꯍꯥꯏꯔꯝꯂꯒ ꯈꯨꯂꯥꯛꯄꯤ ꯑꯗꯨꯁꯨ ꯃꯍꯥꯛꯀꯤ ꯀꯥꯗꯒꯤ ꯊꯣꯛꯈ꯭ꯔꯦ꯫ ꯈꯨꯂꯥꯛꯄꯤꯅ ꯈꯨꯂꯥꯛꯄꯗ ꯍꯥꯏꯔꯤꯕꯗꯣ ꯇꯁꯦꯡꯅꯃꯛ ꯃꯄꯥꯜꯗ ꯂꯩꯔꯤꯕ, ꯃꯥꯡꯒꯣꯜꯗ ꯐꯝꯂꯒ ꯂꯩꯔꯤꯕ ꯂꯥꯟꯃꯩ ꯑꯗꯨꯗꯤ ꯅꯥꯁꯣꯜ ꯄꯤꯛꯅ ꯇꯥꯏ꯫ ꯐꯠꯇꯕ ꯃꯤ ꯑꯃ ꯑꯣꯏꯕꯅ ꯃꯅꯨꯡꯗ ꯀꯔꯤ ꯁꯥꯟꯅꯔꯤꯒꯦ ꯍꯥꯏꯕꯗꯣ ꯃꯅꯥꯀꯣꯡ ꯑꯗꯨ ꯊꯣꯡꯖꯤꯜꯄꯥꯜ ꯑꯗꯨ ꯆꯪꯁꯤꯟꯗꯨꯅ ꯂꯣꯟꯅ ꯇꯨꯃꯤꯟꯅ ꯇꯥꯔꯤ꯫ "ꯈꯨꯂꯥꯛꯄꯤ, ꯅꯪꯁꯨ ꯑꯩꯒꯤ ꯃꯥꯌꯣꯛꯇ ꯂꯦꯞꯂꯤꯕ ꯑꯣꯏꯔꯦꯀꯣ? ꯑꯩꯕꯨ ꯁꯤꯡꯅꯔꯤꯕ ꯑꯣꯏꯔꯦꯀꯣ? ꯅꯪꯒꯤꯁꯨ ꯃꯇꯝ ꯂꯥꯛꯀꯅꯤ꯫ ꯑꯩꯒꯤ ꯃꯥꯌꯣꯛꯇ ꯋꯥ ꯉꯥꯡꯕ ꯃꯤꯄꯨꯝ ꯈꯨꯗꯤꯡꯃꯛ ꯑꯩꯅ ꯍꯤꯡꯅ ꯊꯝꯂꯣꯏ꯫" ꯑꯁꯤ ꯍꯥꯏꯔꯒ ꯃꯆꯤꯜꯗ ꯃꯨꯔꯨꯝ ꯃꯨꯔꯨꯝ ꯁꯣꯟ ꯊꯣꯡꯖꯤꯜ ꯄꯥꯜ ꯑꯗꯨꯗ ꯂꯦꯞꯂꯤꯉꯩ ꯈꯨꯂꯥꯛꯄꯤ ꯑꯗꯨ ꯊꯣꯛꯂꯛꯏ꯫ ꯈꯨꯂꯥꯛꯄꯤ ꯑꯗꯨ ꯂꯥꯟꯃꯩꯒꯤ ꯃꯇꯧ ꯑꯗꯨꯗ ꯃꯁꯥꯗꯨ ꯏꯈꯪ ꯈꯪꯏ꯫ ꯈꯨꯂꯥꯛꯄꯤꯅ, "ꯑꯦ, ꯏꯕꯨꯡꯉꯣ ꯂꯥꯟꯃꯩ, ꯅꯪꯗꯤ ꯁꯤꯗ ꯀꯩꯗꯧꯔꯤꯕ? ꯁꯣ, ꯁꯣ, ꯏꯔꯦꯟꯖꯅ ꯐꯝꯃꯨꯁꯣ꯫ ꯋꯥꯅꯕꯅꯤ꯫ ꯈꯨꯂꯥꯛꯄꯗꯣ ꯍꯧꯗꯣꯛꯂꯝꯃꯕꯅꯤ꯫ ꯊꯣꯛꯂꯛꯑꯅꯤ, ꯊꯣꯛꯂꯛꯑꯅꯤ꯫ ꯑꯗꯨꯗꯤ ꯏꯕꯨꯡꯉꯣ, ꯅꯪꯁꯨ ꯉꯥꯏꯍꯥꯛ ꯐꯝꯃꯝꯃꯨꯀꯣ꯫ ꯑꯩꯁꯨ ꯇꯧꯒꯗꯕ ꯊꯕꯛ ꯏꯪꯈꯥꯡ ꯇꯧꯔꯨꯔꯒꯦ꯫ ꯈꯨꯂꯥꯛꯄꯗꯣ ꯊꯣꯔꯛꯑꯗꯕꯅꯤ꯫" ꯑꯁꯨꯝꯅ ꯍꯥꯏꯔꯝꯂꯒ ꯈꯨꯂꯥꯛꯄꯤ ꯑꯗꯨꯁꯨ ꯆꯪꯈ꯭ꯔꯦ꯫ ꯃꯁꯥꯗ ꯍꯩꯅꯗꯕ ꯆꯤꯡꯅꯕ ꯑꯃꯗꯤ ꯑꯗꯨꯃꯛ ꯐꯥꯎꯖꯔꯤ꯫ ꯈꯨꯂꯥꯛꯄ ꯑꯗꯨꯁꯨ ꯍꯧꯒꯠꯂꯛꯇꯨꯅ ꯃꯥꯡꯒꯣꯜ ꯇꯝꯅ ꯊꯣꯛꯂꯛꯏ꯫ "ꯑꯦ, ꯏꯕꯨꯡꯉꯣ ꯂꯥꯟꯃꯩ, "ꯀꯩꯅꯣ? ꯅꯪꯗꯤ ꯅꯃꯤꯠ ꯅꯥꯝꯃꯗꯨꯕꯨ ꯐꯤ ꯑꯃꯅ ꯌꯦꯠꯂꯤꯕꯁꯤꯕꯣ? ꯅꯪꯒꯤ ꯅꯃꯤꯠ ꯅꯥꯝꯃꯗꯨꯕꯨ ꯀꯩꯗꯧꯔꯕꯅꯣ ꯏꯕꯨꯡꯉꯣ? ꯅꯪꯗꯤ ꯎꯗꯕ ꯀꯨꯏꯔꯦꯗ꯫ ꯅꯍꯥꯟꯋꯥꯏ ꯊꯥꯕꯨꯝ ꯑꯃꯅꯤꯒꯤ ꯃꯃꯥꯡꯗ ꯅꯍꯥꯛ ꯈꯔꯗꯤ ꯎꯔꯝꯃꯤ꯫ ꯃꯗꯨꯗꯒꯤ ꯎꯈꯤꯗꯕꯅꯤ ꯉꯁꯤ ꯎꯔꯤꯕꯁꯤ꯫ ꯑꯗꯨ ꯅꯪꯅ ꯂꯥꯛꯄꯗꯤ ꯀꯔꯤ ꯍꯥꯏꯒꯦ ꯍꯥꯏꯕ? ꯀꯔꯤ ꯇꯥꯟꯅꯁꯤ ꯍꯥꯏꯕ? ꯍꯥꯏꯌꯨ, ꯅꯪꯅ ꯇꯝꯅꯤꯡꯂꯤꯕꯗꯣ ꯇꯝꯃꯨ꯫" ꯂꯥꯟꯃꯩꯅ, "ꯈꯨꯂꯥꯛꯄ, ꯑꯩꯒꯤ ꯃꯤꯠ ꯅꯥꯝꯃꯁꯤꯗꯤ ꯑꯩ ꯈꯨꯗꯤ ꯊꯤꯕꯗ ꯇꯨꯁꯟꯕꯗ ꯁꯣꯏꯈꯤꯗꯅ ꯑꯗꯨꯃꯛ ꯎꯈꯤꯗ꯭ꯔꯤ꯫ ꯃꯗꯨꯗꯒꯤꯅꯤ ꯑꯩꯅ ꯅꯨꯡꯉꯥꯏꯇꯗꯅ ꯃꯤꯠ ꯅꯥꯝꯃꯁꯤ ꯐꯤ ꯑꯁꯤꯅ ꯑꯗꯨꯃꯛ ꯌꯦꯠꯁꯤꯜꯂꯒ ꯊꯝꯕꯅꯤ꯫" ꯑꯁꯤ ꯍꯥꯏꯗꯨꯅ ꯃꯈꯨꯠ ꯑꯗꯨꯅ ꯐꯤ ꯑꯗꯨꯗ ꯄꯥꯏꯔꯛꯄꯗ ꯃꯍꯥꯛꯁꯨ ꯃꯁꯥꯗꯨ ꯈꯪꯅꯤꯡ ꯅꯤꯡꯁꯤꯡꯉꯛꯏ꯫ "ꯑꯣ, ꯑꯩꯅ ꯀꯤꯔꯤꯕ ꯐꯤ ꯑꯁꯤ ꯂꯨꯁꯤꯒꯤ ꯐꯤꯅꯤꯀꯣ꯫ ꯑꯩꯅ ꯉꯍꯥꯟ ꯃꯈꯩ ꯀꯣꯏꯆꯠ ꯆꯠꯂꯤꯕꯁꯤꯗ ꯈꯨꯜ ꯑꯁꯤꯒꯤ ꯃꯤꯌꯥꯝ ꯑꯁꯤꯅ ꯆꯤꯡꯅꯕ ꯐꯥꯎꯔꯝꯂꯣꯏꯗ꯭ꯔꯥ? ꯑꯩ ꯌꯨꯝꯗ ꯍꯟꯈꯤꯕꯒ ꯐꯤ ꯑꯁꯤ ꯁꯤꯟꯗꯕ ꯌꯥꯗꯦ꯫" ꯑꯁꯨꯝꯅ ꯈꯜꯂꯤ꯫ ꯈꯨꯂꯥꯛꯄꯅ ꯂꯥꯟꯃꯩꯅ ꯃꯔꯨꯝ ꯃꯔꯨꯝ ꯁꯣꯜꯂꯤꯕꯗꯨꯗ ꯑꯁꯨꯝꯅ ꯍꯪꯉꯛꯏ, "ꯏꯕꯨꯡꯉꯣ ꯂꯥꯟꯃꯩ, ꯋꯥ ꯃꯈꯥ ꯇꯥꯎꯗꯅ ꯇꯥꯁꯤ꯫ ꯀꯔꯤ ꯂꯩ ꯍꯥꯏꯕ? ꯅꯪꯒꯤ ꯃꯤꯠ ꯑꯗꯨꯕꯨꯗꯤ ꯏꯕꯨꯡꯉꯣ, ꯇꯞꯅ ꯇꯞꯅ ꯐꯔꯛꯄꯁꯨ ꯌꯥꯏꯗ꯫ ꯑꯗꯨꯒꯤꯗꯤ ꯊꯣꯏꯅ ꯅꯨꯡꯁꯥ ꯊꯤꯐꯝ ꯊꯣꯛꯇꯦꯗ꯫" ꯂꯥꯟꯃꯩꯅ, "ꯈꯨꯂꯥꯛꯄ, ꯑꯩꯁꯨ ꯈꯔ ꯈꯔ꯫" ꯈꯔ ꯈꯔ ꯍꯥꯏꯔꯛꯄꯁꯤꯗ ꯈꯨꯂꯥꯛꯄ ꯄꯥꯏꯊꯧ ꯑꯗꯨ ꯅꯣꯛꯃꯤ ꯅꯣꯛꯃꯤ ꯇꯧꯔꯒ ꯑꯁꯨꯝꯅ ꯍꯥꯏꯔꯛꯏ, "ꯏꯕꯨꯡꯉꯣ, ꯅꯪꯅ ꯍꯥꯏꯔꯤꯕꯁꯤ ꯒꯟꯖꯥ ꯊꯛꯏ, ꯒꯟꯖꯥ ꯇꯣꯏꯅ ꯊꯛꯏ, ꯈꯔ ꯈꯔ ꯆꯤꯡꯏ ꯍꯥꯏꯕꯗꯨ ꯅꯠꯇ꯭ꯔꯣ?" ꯂꯥꯟꯃꯩꯅ, "ꯅꯠꯇꯦ, ꯃꯗꯨ ꯅꯠꯇꯦ ꯈꯨꯂꯥꯛꯄ꯫ ꯑꯩꯅ ꯍꯥꯏꯕꯗꯤ ꯈꯨꯜ ꯑꯁꯤꯒꯤꯁꯨ ꯂꯥꯏ ꯇꯤꯟꯒꯤ ꯃꯔꯝꯗ ꯑꯈꯪ ꯑꯍꯩ ꯑꯃꯥꯏꯕꯁꯤ ꯑꯃꯠꯇ ꯂꯩꯇ꯭ꯔꯤ꯫ ꯑꯗꯣ ꯑꯩꯁꯨ ꯃꯇꯝ ꯀꯌꯥ ꯆꯪꯅ ꯑꯃꯥꯏꯕ ꯁꯤꯟꯐꯝ ꯑꯁꯤ ꯂꯣꯟꯅ ꯇꯝꯖꯕꯅꯤ꯫ ꯑꯩꯅ ꯇꯝꯖꯔꯤꯕꯁꯤꯗꯤ ꯃꯤꯌꯥꯝꯒꯤ ꯐꯅꯕ ꯈꯛ ꯇꯝꯕꯅꯤꯗꯣ꯫ ꯈꯨꯜ ꯑꯁꯤꯒꯤ ꯑꯋꯥ ꯑꯅꯥ ꯇꯥꯔꯛꯄꯗ ꯈꯔꯗ ꯑꯣꯏꯔꯕꯁꯨ ꯃꯇꯦꯡ ꯄꯥꯡꯖꯒꯦ ꯍꯥꯏꯗꯨꯅ ꯇꯝꯈꯤꯕꯅꯤ꯫ ꯉꯔꯥꯡ ꯅꯍꯥꯟꯁꯤ ꯑꯉꯥꯡ ꯐꯠꯇꯕ ꯑꯃꯅ ꯃꯂꯤꯌꯥꯍꯣꯏꯒꯤ ꯃꯌꯨꯝꯗ ꯆꯪꯗꯨꯅ ꯑꯣꯠꯅꯩ ꯍꯥꯏꯕꯗꯣ, ꯃꯗꯨꯒꯤ ꯄꯥꯎꯁꯨ ꯇꯥꯖꯔꯤ꯫ ꯃꯗꯨꯒꯤ ꯃꯔꯝ ꯈꯛꯇꯁꯨ ꯅꯠꯇꯦ, ꯇꯨꯡꯗ ꯊꯣꯛꯂꯛꯀꯗꯕ ꯈꯨꯜ ꯑꯁꯤꯒꯤ ꯑꯋꯥ ꯑꯅꯥ ꯄꯨꯝꯕꯗ ꯑꯩꯅ ꯁꯔꯨꯛ ꯌꯥꯖꯒꯦ ꯍꯥꯏꯗꯨꯅ ꯈꯨꯂꯥꯛꯄꯒꯤ ꯃꯐꯝꯗ ꯍꯥꯏꯖꯕ ꯂꯥꯛꯂꯤꯕꯅꯤ꯫" ꯈꯨꯂꯥꯛꯄ ꯄꯥꯏꯊꯧ ꯑꯗꯨ ꯂꯥꯟꯃꯩꯒꯤ ꯋꯥꯁꯤ ꯇꯥꯕꯗ ꯃꯁꯥꯗꯣ ꯍꯔꯥꯎꯏ꯫ ꯈꯨꯂꯥꯛꯄ ꯄꯥꯏꯊꯧꯅ, "ꯑꯦ, ꯏꯕꯨꯡꯉꯣ, ꯃꯗꯨꯗꯤ ꯌꯥꯝꯅ ꯐꯕ ꯋꯥꯅꯤꯅ꯫ ꯑꯩꯁꯨ ꯑꯃꯥꯏꯕ ꯑꯃ ꯂꯩꯔꯕꯗꯤ ꯈꯨꯜ ꯑꯁꯤꯒꯤ ꯑꯋꯥ ꯑꯅꯥ ꯄꯨꯝꯕꯁꯤ ꯀꯣꯛꯂꯒꯅꯤ ꯍꯥꯏꯗꯅ ꯅꯨꯃꯤꯠ ꯆꯨꯞꯄ ꯈꯜꯂꯒ ꯂꯩꯔꯤꯕꯅꯤ꯫ ꯌꯥꯝꯅ ꯐꯔꯦ ꯏꯕꯨꯡꯉꯣ꯫ ꯃꯗꯨꯃꯛꯅꯤ ꯅꯪꯅ ꯈꯨꯟꯒꯤ ꯃꯤꯌꯥꯝ ꯑꯁꯤꯕꯨ ꯑꯁꯣꯏ ꯑꯉꯥꯝ, ꯑꯀꯤ ꯑꯈꯪ, ꯂꯥꯏ ꯇꯤꯟꯗꯒꯤ ꯀꯟꯒꯗꯕꯅꯤꯀꯣ꯫ ꯌꯥꯝꯅ ꯐꯔꯦ ꯏꯕꯨꯡꯉꯣ꯫ ꯑꯗꯨꯗꯤ ꯏꯕꯨꯡꯉꯣ, ꯉꯁꯤꯗꯒꯤ ꯅꯍꯥꯛ ꯑꯩꯈꯣꯏꯒꯤ ꯌꯨꯝ ꯑꯁꯤꯗ ꯇꯣꯏꯅ ꯇꯣꯏꯅ ꯂꯥꯛꯎꯀꯣ꯫ ꯑꯩꯒ ꯑꯗꯨꯃꯛ ꯃꯇꯝ ꯄꯨꯝꯕꯗ ꯂꯣꯏꯅꯔꯒ ꯂꯩꯒꯗꯕꯅꯤ꯫ ꯅꯪꯅ ꯂꯥꯏ ꯇꯤꯟꯒꯤ ꯃꯔꯝꯗ ꯈꯪ ꯍꯩ ꯍꯥꯏꯕꯁꯤ ꯈꯨꯜ ꯑꯁꯤꯒꯤ ꯈꯨꯟꯖꯥ ꯄꯨꯝꯕꯗꯁꯨ ꯈꯪꯍꯟꯕꯅ ꯐꯩꯗꯅ꯫ ꯐꯔꯦ ꯏꯕꯨꯡꯉꯣ, ꯑꯗꯨꯗꯤ ꯑꯩꯁꯨ ꯍꯧꯖꯤꯛ ꯍꯧꯒꯠꯄꯗ ꯉꯥꯏꯔꯤ꯫ ꯑꯩꯁꯨ ꯏꯁꯥ ꯁꯦꯡꯉꯨꯔꯒꯦ꯫ ꯑꯗꯨꯒ ꯍꯣꯔꯦꯟ ꯅꯨꯡꯊꯤꯜ ꯅꯨꯃꯤꯗꯥꯡ ꯋꯥꯏꯔꯝꯗꯣ ꯅꯍꯥꯛ ꯑꯩꯈꯣꯏꯗ ꯂꯥꯛꯎꯀꯣ꯫ ꯑꯍꯥꯎꯕ ꯑꯃ ꯆꯥꯁꯤ꯫ ꯉꯁꯤꯗꯤ ꯑꯩ ꯌꯥꯝꯅ ꯅꯨꯡꯉꯥꯏꯔꯤ꯫ ꯈꯨꯜꯒꯤ ꯄꯣꯀꯣꯛ ꯑꯣꯏꯔꯤꯕ ꯑꯉꯝ ꯑꯊꯧꯁꯤꯡꯁꯨ ꯄꯥꯎ ꯑꯁꯤ ꯍꯧꯖꯤꯛ ꯆꯦꯜꯂꯨꯔꯗꯕꯅꯤ꯫ ꯆꯠꯂꯣ, ꯆꯠꯂꯣ ꯏꯕꯨꯡꯉꯣ꯫ ꯅꯪꯁꯨ ꯍꯣꯔꯦꯟ ꯂꯥꯛꯇꯕ ꯌꯥꯗꯦꯀꯣ꯫ ꯍꯣꯔꯦꯟ ꯅꯨꯃꯤꯗꯥꯡ ꯋꯥꯏꯔꯝ ꯁꯣꯏꯕ ꯌꯥꯗꯦꯀꯣ꯫" ꯑꯁꯨꯝꯅ ꯈꯨꯂꯥꯛꯄ ꯄꯥꯏꯊꯧ ꯑꯗꯨ ꯍꯔꯥꯎ ꯃꯣꯃꯣꯟ ꯅꯣꯛ ꯋꯥꯍꯩ ꯀꯌꯥꯁꯤ ꯍꯥꯏꯔꯝ ꯏꯃꯨꯡꯗ ꯑꯗꯨꯃꯛ ꯆꯪꯈ꯭ꯔꯦ꯫ ꯐꯠꯈꯤꯗ꯭ꯔꯕ ꯂꯥꯟꯃꯩ ꯑꯗꯨꯁꯨ ꯃꯍꯥꯛꯀꯤ ꯃꯄꯨꯛꯅꯤꯡꯗ ꯈꯜꯂꯤꯕꯗꯨꯗꯤ ꯈꯨꯂꯥꯛꯄꯅ ꯈꯪꯈꯤꯗ꯭ꯔꯦ ꯍꯥꯏꯕꯁꯤ ꯈꯪꯕꯁꯤꯗ ꯃꯁꯥ ꯑꯗꯨ ꯍꯔꯥꯎ ꯅꯨꯡꯉꯥꯏꯕ ꯑꯃꯗꯤ ꯄꯣꯛꯏ꯫ ꯃꯥꯅ ꯍꯥꯏꯖꯔꯨꯕꯗ ꯈꯨꯂꯥꯛꯄꯁꯤꯅ ꯇꯔꯥꯏ ꯇꯔꯥꯏ ꯍꯔꯥꯎꯅ ꯌꯥꯔꯛꯄꯁꯤ ꯃꯁꯤꯃꯨꯛ ꯅꯨꯡꯉꯥꯏꯕ ꯑꯅꯤ ꯁꯨꯈꯤꯗ꯭ꯔꯤ꯫ ꯃꯁꯥꯗꯨ ꯇꯥꯟ ꯊꯥ ꯊꯥꯗꯅ ꯃꯆꯤꯜ ꯑꯗꯨꯗ ꯏꯁꯩ ꯉꯪ ꯃꯌꯨꯝ ꯌꯧꯅ ꯑꯗꯨꯃꯛ ꯆꯠꯈ꯭ꯔꯦ꯫ ꯍꯧꯖꯤꯛꯇꯤ ꯑꯌꯨꯛꯀꯤ ꯆꯥꯛꯆꯥ ꯃꯇꯝ ꯑꯗꯨ ꯑꯣꯏꯔꯛꯂꯤ꯫ ꯈꯨꯂꯥꯛꯄ ꯍꯣꯏꯒꯤ ꯏꯃꯨꯡ ꯑꯗꯨꯁꯨ ꯈꯨꯂꯥꯛꯄꯤ ꯑꯗꯨꯅ ꯁꯤꯜ ꯂꯥꯡꯗꯅ ꯆꯥꯅ ꯊꯛꯅꯕꯗꯨ ꯁꯤꯟꯕ ꯂꯥꯡꯕ ꯂꯣꯏꯔꯤ ꯑꯌꯨꯛ ꯑꯗꯨꯒꯤ꯫ ꯑꯗꯨꯕꯨ ꯃꯈꯣꯏꯒꯤ ꯃꯆꯥꯅꯨꯄꯥ ꯑꯅꯤꯈꯛ ꯂꯩꯕꯅꯤ꯫ ꯃꯗꯨꯁꯨ ꯈꯨꯂꯥꯛꯄꯤꯒꯤ ꯃꯌꯨꯝꯗ ꯃꯕꯣꯛ ꯃꯄꯨꯁꯤꯡ ꯑꯗꯨꯒ ꯂꯩꯃꯤꯟꯅꯒꯅꯤ ꯍꯥꯏꯗꯅ ꯂꯩꯈꯤꯕ ꯀꯨꯏꯔꯤ꯫ ꯃꯈꯣꯏꯒꯤ ꯃꯌꯨꯝ ꯑꯁꯤꯗ ꯈꯨꯂꯥꯛꯄꯤ ꯑꯃꯗꯤ ꯈꯨꯂꯥꯛꯄꯁꯤ ꯃꯈꯣꯏ ꯑꯅꯤꯈꯛ ꯇꯔꯛ ꯇꯔꯛ ꯂꯩꯕꯅꯤ꯫ ꯈꯨꯂꯥꯛꯄꯤ ꯑꯃꯗꯤ ꯈꯨꯂꯥꯛꯄ ꯑꯗꯨ ꯆꯥꯛꯈꯨꯝ ꯑꯗꯨꯗ ꯆꯥꯛ ꯑꯗꯨ ꯆꯥꯔꯤ꯫ ꯈꯨꯂꯥꯛꯄꯤ ꯑꯗꯨꯗꯤ ꯃꯁꯥ ꯑꯗꯨ ꯂꯥꯟꯃꯩꯅ ꯃꯈꯣꯏꯒꯤ ꯌꯨꯝꯗ ꯆꯪꯉꯛꯄꯁꯤ ꯆꯤꯡꯅꯕ ꯑꯃꯗꯤ ꯆꯪꯍꯟꯅꯤꯡꯗꯕꯗꯤ ꯐꯥꯎꯏ꯫ ꯈꯨꯂꯥꯛꯄꯤꯅ ꯑꯁꯨꯝꯅ ꯍꯥꯏꯔꯛꯏ, "ꯈꯨꯂꯥꯛꯄ, ꯅꯍꯥꯛꯅꯕꯨꯗꯤ ꯍꯥꯏꯔꯤ, ꯑꯗꯣ ꯃꯈꯣꯏꯒꯤ ꯂꯥꯟꯃꯩ ꯍꯥꯏꯕ ꯑꯉꯥꯡ ꯑꯗꯣ ꯅꯤꯁꯥ ꯄꯨꯁꯥꯁꯨ ꯌꯥꯝꯅ ꯆꯥꯕ ꯑꯉꯥꯡꯅꯤꯗꯣ꯫ ꯈꯨꯜ ꯑꯁꯤꯒꯤ ꯈꯨꯟꯖꯥ ꯄꯨꯝꯕꯅ ꯏꯈꯪꯗ ꯈꯪꯅꯔꯕ ꯋꯥꯅꯤ꯫ ꯑꯗꯨꯒ ꯈꯨꯂꯥꯛꯄ, ꯃꯍꯥꯛꯅ ꯑꯩꯈꯣꯏꯒꯤ ꯌꯨꯝꯗ ꯇꯣꯏꯅ ꯆꯪꯉꯛꯀꯅꯤ ꯍꯥꯏꯕꯗꯨ ꯑꯩꯗꯤ ꯀꯌꯥ ꯄꯥꯝꯗꯦꯀꯣ꯫ ꯃꯤꯠꯌꯦꯡ ꯅꯥꯌꯦꯡ ꯑꯃ ꯏꯇꯧ ꯇꯧꯏ꯫ ꯃꯕꯨꯛꯆꯦꯜ ꯁꯦꯡꯉꯝꯒꯗꯕ ꯃꯥꯟꯗꯦꯗ꯫" ꯈꯨꯂꯥꯛꯄꯅ ꯑꯃꯨꯛ ꯍꯥꯏꯔꯛꯏ, "ꯍꯥ ꯅꯨꯄꯤ, ꯑꯗꯨꯛ ꯌꯧꯅ ꯐꯠꯇꯅ ꯈꯟꯒꯅꯨꯗ꯫ ꯃꯤꯑꯣꯏꯕ ꯍꯥꯏꯕꯁꯤ ꯃꯤꯠꯌꯦꯡ ꯅꯥꯌꯦꯡ ꯈꯛꯇꯗ ꯃꯈꯥ ꯄꯣꯟꯕ ꯅꯠꯇꯦ꯫ ꯃꯍꯥꯛꯁꯨ ꯄꯨꯛꯆꯦꯜ ꯁꯦꯡꯅ ꯃꯍꯥꯛꯅ ꯍꯩꯖ ꯁꯤꯡꯖꯔꯤꯕ ꯄꯨꯝꯅꯃꯛ ꯑꯗꯨ ꯍꯩꯔꯦ ꯈꯪꯂꯦ ꯍꯥꯏꯗꯨꯅ ꯃꯕꯨꯛꯆꯦꯜ ꯁꯦꯡꯅ ꯑꯩꯒꯤ ꯏꯐꯝꯗ ꯈꯨꯟꯖꯥ ꯃꯌꯥꯝ ꯑꯁꯤꯒꯤ ꯑꯋꯥ ꯑꯅꯥ ꯈꯔꯇ ꯑꯣꯏꯔꯕꯁꯨ ꯀꯟꯒꯦ ꯍꯥꯏꯗꯨꯅ ꯋꯥꯀꯠꯄ ꯂꯥꯛꯂꯤꯕꯁꯤ ꯌꯥꯝꯅ ꯐꯩ ꯍꯥꯏꯅ ꯈꯜꯂꯤ꯫ ꯌꯥꯝꯅ ꯐꯔꯦꯗ꯫ ꯅꯣꯡꯉꯥꯟꯕꯗꯒꯤ ꯅꯨꯃꯤꯠ ꯇꯥꯕ ꯐꯥꯎꯕ ꯒꯟꯖꯥꯗ ꯂꯥꯏꯆꯨꯔꯒ ꯂꯩꯕ ꯃꯍꯥꯛ ꯑꯁꯤꯅ ꯉꯁꯤ ꯑꯩꯈꯣꯏꯒꯤ ꯌꯨꯝꯗ ꯂꯥꯛꯇꯨꯅ ꯈꯨꯜ ꯑꯁꯤꯒꯤ ꯃꯤꯌꯥꯝꯒꯤ ꯌꯥꯏꯐꯅꯕꯒꯤꯗꯃꯛ ꯈꯔꯗ ꯑꯣꯏꯔꯕꯁꯨ ꯃꯇꯦꯡ ꯄꯥꯡꯒꯦ ꯍꯥꯏꯗꯨꯅ ꯍꯥꯏꯖꯔꯤꯕꯁꯤ ꯃꯁꯤꯃꯨꯛ ꯅꯨꯡꯉꯥꯏꯕ ꯑꯅꯤ ꯁꯨꯗ꯭ꯔꯤ꯫" ꯈꯨꯂꯥꯛꯄꯤ ꯑꯗꯨꯁꯨ ꯃꯈꯥ ꯇꯥꯕ ꯉꯝꯖꯗꯦ꯫ ꯃꯍꯥꯛꯀꯤ ꯇꯧꯒꯗꯕ ꯆꯥꯒꯗꯕꯗꯣ ꯆꯥꯔꯤ꯫ ꯑꯁꯣꯝꯗꯅ ꯑꯃꯨꯛ ꯃꯥꯏꯕ ꯇꯣꯜꯍꯟ ꯑꯗꯨ ꯑꯌꯨꯛ ꯑꯁꯤꯗ ꯃꯍꯥꯛꯅ ꯃꯪꯈꯤꯕ ꯃꯪ ꯑꯗꯨꯅ ꯃꯔꯝ ꯑꯣꯏ ꯃꯃꯤꯠ ꯎꯏꯁꯤꯟꯗꯨꯅ ꯃꯈꯣꯏꯒꯤ ꯁꯨꯃꯥꯡ ꯃꯇꯣꯜ ꯑꯁꯤꯗ ꯀꯔꯤꯒꯨꯝꯕ ꯈꯔ ꯌꯦꯡꯖꯔꯤ꯫ ꯃꯍꯥꯛꯅ ꯃꯪꯈꯤꯕ ꯃꯪ ꯑꯗꯨ ꯇꯁꯦꯡꯅꯃꯛ ꯇꯥꯏꯕꯪꯗ ꯊꯣꯛꯂꯤ, ꯆꯨꯝꯂꯤ ꯍꯥꯏꯕꯗꯨ ꯃꯁꯥꯅ ꯈꯪꯖꯔꯤ꯫ ꯍꯧꯖꯤꯛꯇꯤ ꯋꯥꯔꯝ ꯄꯨꯝꯕ ꯃꯪꯂꯥꯟ ꯑꯗꯨ ꯇꯥꯏꯕꯪꯗ ꯑꯣꯜꯂꯕꯅꯤꯀꯣ꯫ ꯐꯔꯦ, ꯍꯧꯈ꯭ꯔꯕꯗꯤ ꯍꯧꯈ꯭ꯔꯦ꯫ ꯍꯧꯖꯤꯛꯁꯨ ꯄꯥꯝꯕꯩ ꯀꯌꯥ ꯑꯃ ꯂꯩꯔꯤ꯫ ꯑꯃꯒꯤ ꯃꯊꯪꯗ ꯑꯃ, ꯐꯠꯈꯤꯗ꯭ꯔꯕ ꯑꯃꯗꯒꯤ ꯐꯠꯇꯕ, ꯑꯩꯅ ꯃꯈꯣꯏꯒꯤ ꯈꯨꯜ ꯑꯁꯤꯗ ꯁꯅꯥ ꯌꯨꯅꯩꯅꯕꯒꯤꯗꯃꯛ, ꯃꯤꯍꯥꯠ ꯃꯤꯄꯨꯟ ꯇꯧꯅꯕꯒꯤꯗꯃꯛ ꯊꯥꯖꯤꯟꯒꯅꯤ꯫ ꯍꯧꯖꯤꯛ ꯑꯩ ꯀꯩꯗꯧꯕ ꯇꯥꯏ? ꯑꯩ ꯆꯥꯎꯕ ꯑꯃꯗꯤ ꯇꯣꯃꯥꯜꯒꯤ ꯃꯅꯥꯛꯇ ꯆꯠꯇꯨꯅ ꯃꯇꯤꯛ ꯃꯒꯨꯜ ꯂꯩꯔꯕ, ꯅꯤꯡꯉꯝꯗ꯭ꯔꯕ ꯑꯉꯥꯡꯒꯤ ꯊꯋꯥꯏ ꯃꯤꯔꯦꯜ ꯑꯗꯨ ꯁꯥꯟꯅꯕ ꯍꯧꯕꯅ ꯐꯔꯤ꯫ ꯑꯁꯨꯝꯅ ꯈꯜ ꯇꯣꯜꯍꯜ ꯑꯗꯨ ꯄ꯭ꯔꯞ ꯄ꯭ꯔꯞ ꯇꯣꯃꯥꯜ ꯍꯣꯏꯒꯤ ꯃꯌꯨꯝ ꯇꯝꯅ ꯂꯥꯛꯏ꯫ ꯇꯣꯜꯍꯟꯅ ꯂꯥꯛꯄꯗ ꯂꯝꯕꯤ ꯂꯝꯖꯥꯎꯗ ꯊꯦꯡꯅꯕ ꯃꯤꯑꯣꯏꯁꯤꯡ ꯑꯗꯨꯗꯤ ꯀꯤꯔꯨꯞ ꯀꯤꯔꯨꯞ ꯑꯃꯥꯏꯕ ꯇꯣꯜꯍꯟ ꯑꯁꯤꯗ ꯌꯦꯡꯏ꯫ ꯂꯥꯏ ꯇꯤꯟ ꯐꯠꯇꯕ ꯁꯥꯟꯅꯩ ꯍꯥꯏꯕꯁꯤ ꯈꯨꯟꯖꯥ ꯃꯤꯌꯥꯝꯅꯁꯨ ꯈꯪꯕꯅꯤ꯫ ꯃꯔꯝ ꯑꯁꯤꯅ ꯃꯍꯥꯛꯀ ꯂꯦꯡꯊꯩꯅꯕꯗ ꯑꯀꯤꯕ ꯑꯃꯗꯤ ꯑꯗꯨꯃꯛ ꯄꯣꯛꯏ꯫ ꯇꯣꯜꯍꯟꯁꯨ ꯑꯗꯨ ꯃꯉꯥꯏ, ꯃꯍꯥꯛꯀ ꯂꯝꯕꯤ ꯂꯝꯖꯥꯎꯗ ꯊꯦꯡꯅꯕ ꯃꯤꯑꯣꯏꯁꯤꯡ ꯑꯗꯨꯅ ꯀꯧꯔꯛꯄꯗꯤ ꯂꯥꯏꯔꯗꯅ ꯃꯍꯥꯛꯄꯨ ꯑꯀꯤꯕ ꯑꯃꯒꯨꯝ ꯂꯣꯏꯅꯔꯤꯕꯗꯨ ꯎꯕꯗ ꯃꯁꯥꯗꯨ ꯁꯥꯎꯅꯤꯡꯕ ꯑꯃꯗꯤ ꯑꯗꯨꯃꯛ ꯐꯥꯎꯏ꯫ ꯃꯆꯤꯜꯗꯁꯨ ꯃꯨꯔꯨꯝ ꯃꯨꯔꯨꯝ ꯁꯣꯜꯂꯤ꯫ "ꯑꯩꯅ ꯁꯥꯎꯔꯛꯇꯅꯀꯣ, ꯂꯩꯀꯥꯏ ꯑꯁꯤꯒꯤ ꯑꯃꯗꯤ ꯈꯨꯟꯖꯥ ꯃꯤꯌꯥꯝ ꯄꯨꯝꯕꯁꯤ ꯃꯁꯤ ꯍꯥꯟꯅ ꯇꯨꯝꯅ ꯍꯥꯠꯀꯅꯤꯀꯣ꯫ ꯃꯤꯒꯤ ꯃꯈꯣꯜꯗꯤ ꯇꯣꯛꯈ꯭ꯔꯣ, ꯑꯩꯕꯨ ꯎꯕꯗ ꯂꯦꯡꯊꯩꯅꯕꯗ ꯃꯥꯃ ꯈꯨꯔꯥ ꯍꯥꯏꯗꯅ ꯕꯦꯕꯥꯔ ꯅꯤꯇꯤ ꯑꯃꯒ ꯂꯣꯏꯅꯅ ꯀꯧꯕꯗꯤ ꯂꯥꯏꯔꯗꯅ ꯀꯤꯔꯨꯞ ꯀꯤꯔꯨꯞ ꯇꯨꯀꯠꯆꯕ ꯍꯪꯒꯣꯏꯕ ꯑꯃꯒ ꯂꯣꯏꯅꯅ ꯆꯠꯅꯔꯤꯕ ꯃꯌꯥꯝ ꯑꯁꯤꯕꯨ꯫ ꯑꯩ ꯋꯥꯈꯜ ꯑꯁꯤ ꯂꯥꯡꯇꯛꯅꯔꯦꯗ꯫ ꯑꯁꯨꯝ ꯂꯥꯛꯄꯅ ꯇꯣꯜꯍꯟ ꯑꯗꯨ ꯇꯣꯃꯥꯜ ꯍꯣꯏꯒꯤ ꯊꯣꯡꯒꯥꯜ ꯆꯪꯉꯛꯄꯗ ꯇꯣꯃꯥꯜꯒꯤ ꯃꯃꯥ ꯑꯗꯨ ꯀꯩꯊꯦꯜ ꯆꯠꯀꯗꯕꯒꯤ ꯄ꯭ꯔꯞ ꯄ꯭ꯔꯞ ꯊꯣꯛꯂꯛꯏ꯫ ꯂꯩꯀꯥꯏ ꯈꯨꯜ ꯑꯁꯤꯗ ꯂꯥꯏ ꯐꯠꯇꯕ ꯁꯥꯟꯅꯕꯗ ꯃꯃꯤꯡ ꯆꯠꯂꯤꯕ ꯅꯤꯄꯥ ꯑꯁꯤꯅ ꯃꯈꯣꯏꯒꯤ ꯊꯣꯡꯒꯥꯜ ꯑꯁꯤꯗ ꯆꯪꯉꯛꯄ ꯎꯕꯗ ꯇꯣꯃꯥꯜꯒꯤ ꯃꯃꯥ ꯃꯁꯥꯗꯨ ꯊꯛ ꯊꯛ ꯅꯤꯛꯏ꯫ ꯀꯔꯤꯕꯨ ꯇꯧꯔꯛꯀꯗꯕ? ꯃꯈꯣꯏꯒꯤ ꯌꯨꯝ ꯑꯁꯤꯗ ꯀꯔꯤ ꯄꯣꯠꯁꯦꯝ ꯁꯥꯖꯦꯟ ꯇꯧꯁꯤꯟꯕ ꯂꯥꯛꯂꯤꯕꯅꯣ ꯍꯥꯏꯗꯅ ꯈꯟꯖꯔꯤ꯫ ꯑꯗꯨꯕꯨ ꯀꯧꯗꯕꯗꯤ ꯅꯨꯡꯉꯥꯏꯇꯕꯅ ꯀꯧꯔꯛꯏ꯫ "ꯇꯥꯗ, ꯇꯥꯗꯅ ꯑꯩꯈꯣꯏꯗ ꯂꯥꯛꯄꯁꯤꯕꯨ ꯀꯔꯤꯕꯨ ꯂꯩꯔꯒꯦ? ꯑꯩꯗꯤ ꯀꯩꯊꯦꯜꯗ ꯀꯥꯔꯨꯒꯦ ꯍꯥꯏꯗꯅ ꯊꯣꯔꯛꯂꯤꯕꯅꯤ꯫" ꯇꯣꯂꯟ ꯑꯗꯨꯁꯨ ꯃꯁꯥꯗꯨ ꯈꯧꯇꯛ ꯆꯥꯏ꯫ ꯑꯁꯨꯝꯅ ꯈꯨꯝꯃꯛꯏ, "ꯏꯕꯦꯝꯃ, ꯑꯩꯁꯨ ꯅꯆꯥꯅꯨꯄꯥ ꯇꯣꯃꯥꯜꯗꯨ ꯎꯅꯒꯦ ꯍꯥꯏꯗꯅ ꯋꯥꯔꯤ ꯑꯃ ꯁꯥꯒꯦ ꯍꯥꯏꯗꯅ ꯂꯥꯛꯂꯤꯕꯅꯤ꯫ ꯅꯪꯕꯨ ꯆꯥꯛꯀ ꯆꯥꯔꯕ꯭ꯔꯣ? ꯅꯆꯥꯅꯨꯄꯥ ꯇꯣꯃꯥꯜ ꯑꯗꯨꯕꯨ ꯂꯩꯍꯧꯕ꯭ꯔꯣ?" "ꯑꯧ ꯇꯥꯗ, ꯆꯥꯛꯉꯟ ꯆꯥꯔꯒ ꯍꯦꯛꯇꯃꯛ ꯄꯣꯠ ꯃꯌꯥꯝ ꯑꯁꯤ ꯁꯤꯠꯅꯕ ꯍꯥꯏꯗꯅ ꯀꯩꯊꯦꯜ ꯀꯥꯔꯨꯒꯦ ꯍꯥꯏꯗꯅ ꯊꯣꯔꯛꯂꯤꯕꯅꯤ꯫ ꯂꯩꯍꯧꯕꯅꯤ, ꯂꯩꯍꯧꯕꯅꯤ꯫ ꯏꯆꯥꯅꯨꯄꯥꯗꯨ ꯂꯩꯍꯧꯕꯅꯤ꯫ ꯃꯪꯒꯣꯜꯗ ꯋꯥꯈꯜ ꯅꯨꯡꯉꯥꯏ ꯅꯨꯡꯉꯥꯏꯕ ꯀꯌꯥ ꯈꯟꯗꯅ ꯂꯩꯍꯧꯔꯤꯕꯅꯤ꯫ ꯑꯗꯨꯗꯤ ꯇꯥꯗ, ꯑꯩꯁꯨ ꯀꯩꯊꯦꯜ ꯌꯧꯔꯒꯦ꯫" ꯑꯁꯤ ꯍꯥꯏꯗꯅ ꯇꯣꯃꯥꯜꯒꯤ ꯃꯃꯥ ꯑꯗꯨ ꯄ꯭ꯔꯞ ꯄ꯭ꯔꯞ ꯈꯣꯡꯊꯥꯡ ꯊꯨꯅ ꯌꯥꯡꯅ ꯊꯥꯡꯗꯨꯅ ꯆꯠꯈ꯭ꯔꯤ꯫ ꯇꯣꯜꯍꯟꯒ ꯂꯦꯡꯊꯩꯅꯔꯨꯕꯒꯤ ꯄꯣꯠꯁꯦꯝ ꯁꯥꯖꯦꯟ ꯇꯧꯁꯤꯜꯂꯝꯒꯗ꯭ꯔꯥ ꯈꯟ ꯃꯁꯥꯗ ꯍꯪꯒꯣꯏꯕ ꯑꯃꯒ ꯂꯣꯏꯅꯅ ꯃꯇꯤꯜ ꯑꯗꯨ ꯑꯍꯨꯝꯂꯛ ꯊꯨꯏ ꯊꯨꯏ ꯁꯤꯠꯇꯣꯛꯏ꯫ ꯇꯣꯜꯍꯟꯅ ꯃꯈꯣꯏꯒꯤ ꯊꯣꯡꯒꯥꯜꯗꯒꯤ ꯆꯪꯉꯛꯄꯗꯨ ꯎꯕꯗ ꯃꯪꯒꯣꯜꯗ ꯐꯛꯇ ꯐꯝꯗꯨꯅ ꯃꯣꯟꯗꯥ ꯅꯨꯡꯉꯥꯏꯅ ꯂꯩꯖꯔꯝꯕ ꯇꯣꯃꯥꯜ ꯑꯗꯨ ꯋꯥꯈꯜ ꯑꯗꯨ ꯈꯪꯃꯝ ꯃꯛꯁꯤꯟꯕꯒꯨꯝ ꯇꯧꯔꯤ꯫ ꯃꯈꯣꯏꯒꯤ ꯌꯨꯝꯗ ꯅꯤꯡꯉꯝꯗ꯭ꯔꯕ ꯑꯉꯥꯡꯒꯤ ꯊꯋꯥꯏ ꯃꯤꯔꯦꯜ ꯑꯃ ꯂꯩ ꯍꯥꯏꯕꯁꯤ ꯈꯪꯅꯤꯡ ꯅꯤꯡꯁꯤꯡꯉꯛꯏ꯫ ꯃꯁꯤ ꯅꯤꯡꯁꯤꯡꯂꯛꯄꯗ ꯃꯍꯥꯛꯀꯤ ꯅꯨꯡꯉꯥꯏꯔꯝꯕ ꯋꯥꯈꯜ ꯑꯗꯨ ꯃꯛꯁꯤꯜꯂꯤ꯫ ꯇꯣꯃꯥꯜꯅ, "ꯃꯥꯃ, ꯀꯥꯈꯠꯂꯛꯎ꯫ ꯃꯪꯒꯣꯜ ꯑꯁꯣꯝꯗ ꯐꯝꯃꯤꯔꯨ ꯂꯥꯎ꯫" ꯇꯣꯜꯍꯟ ꯑꯗꯨꯁꯨ ꯀꯥꯈꯠꯂꯛꯏ꯫ ꯇꯣꯜꯍꯟꯅ, "ꯏꯕꯨꯡꯉꯣ, ꯑꯩꯅ ꯂꯥꯛꯂꯤꯕꯁꯤ ꯌꯥꯝꯅ ꯂꯨꯕ ꯊꯧ ꯑꯃꯒꯤ ꯂꯥꯛꯄꯅꯤꯗꯣ꯫ ꯑꯗꯨ ꯏꯕꯨꯡꯉꯣ, ꯅꯪꯒꯤ ꯅꯇꯥꯎ ꯆꯥꯎꯕꯗꯣ ꯍꯧꯖꯤꯛ ꯑꯃꯨꯛꯇ ꯀꯧꯔꯨꯆꯣ꯫ ꯑꯩꯈꯣꯏ ꯑꯍꯨꯝ ꯇꯥꯟꯅꯗꯕ ꯌꯥꯗꯕ ꯑꯃ ꯂꯩꯔꯦꯅꯦ ꯏꯕꯨꯡꯉꯣ꯫ ꯇꯣꯃꯥꯜꯅ, "ꯃꯥꯃ, ꯃꯍꯥꯛꯁꯨ ꯉꯥꯏꯍꯥꯛ ꯂꯩꯔꯒꯗꯤ ꯂꯥꯛꯑꯅꯤ꯫ ꯉꯔꯥꯡ ꯂꯥꯛꯈꯤ ꯍꯥꯏꯗꯅ ꯍꯥꯏꯔꯝꯃꯅꯤ꯫ ꯑꯗꯨ ꯃꯥꯃ, ꯃꯥꯃꯅ ꯑꯔꯨꯕ ꯄꯥꯎ ꯑꯃ ꯂꯩꯔꯦ ꯍꯥꯏꯁꯤꯕꯨ ꯀꯔꯤ ꯄꯥꯎꯅꯣ?" ꯑꯁꯨꯝꯅ ꯃꯈꯣꯏ ꯑꯅꯤ ꯋꯥꯔꯤ ꯁꯥꯟꯅꯔꯤꯉꯩ ꯆꯥꯎꯕ ꯑꯗꯨꯁꯨ ꯄ꯭ꯔꯞ ꯄ꯭ꯔꯞ ꯆꯪꯉꯛꯏ꯫ "ꯃꯥꯃꯁꯨ ꯂꯥꯛꯄꯤꯔꯤ꯫ ꯌꯥꯝꯅ ꯐꯔꯦ ꯃꯥꯃ꯫ ꯑꯗꯨ ꯃꯥꯃ, ꯑꯩꯈꯣꯏꯅ ꯉꯔꯥꯡ ꯆꯥꯡꯌꯦꯡ ꯇꯧꯈꯤꯕ ꯅꯤꯡꯉꯝꯗ꯭ꯔꯕ ꯑꯉꯥꯡꯒꯤ ꯊꯋꯥꯏ ꯃꯤꯔꯦꯜꯗꯣ ꯉꯁꯤꯗꯒꯤ ꯁꯥꯟꯅꯕ ꯍꯧꯕ ꯌꯥꯔꯣꯏꯗ꯭ꯔꯥ? ꯑꯩꯗꯤ ꯌꯥꯝꯅ ꯁꯥꯟꯅꯅꯤꯡꯉꯤꯗ ꯃꯥꯃ꯫" ꯇꯣꯜꯍꯟꯅ, "ꯏꯕꯨꯡꯉꯣ, ꯃꯗꯨꯒꯤꯗꯃꯛꯅꯤ ꯑꯩꯅ ꯂꯥꯛꯂꯤꯕꯁꯤ꯫ ꯍꯧꯖꯤꯛꯇꯤ ꯇꯣꯃꯥꯜꯒꯤ ꯃꯃꯥꯁꯨ ꯀꯩꯊꯦꯜ ꯀꯥꯈ꯭ꯔꯦ꯫ ꯏꯅꯤꯡꯇꯝꯅ ꯑꯩꯈꯣꯏꯅ ꯁꯥꯟꯅꯅꯤꯡꯕꯗꯣ ꯁꯥꯟꯅꯕ ꯌꯥꯔꯒꯅꯤ꯫ ꯑꯗꯨꯗꯤ ꯍꯧꯖꯤꯛ ꯑꯩꯈꯣꯏ ꯏꯃꯨꯡꯗ ꯆꯪꯉꯁꯤꯗꯅ ꯏꯕꯨꯡꯉꯣ ꯇꯣꯃꯥꯜ꯫" ꯑꯁꯨꯝꯅ ꯃꯈꯣꯏ ꯑꯍꯨꯝ ꯑꯗꯨ ꯏꯃꯨꯡꯗ ꯆꯪꯈ꯭ꯔꯤ꯫ ꯊꯣꯡ ꯊꯣꯡꯅꯥꯎ ꯑꯗꯨ ꯆꯦꯖꯦꯠꯅ ꯂꯣꯟꯁꯤꯜꯂꯤ꯫ ꯃꯌꯥꯏ ꯀꯥ ꯑꯗꯨꯗ ꯐꯛꯁꯥꯡ ꯊꯥꯔꯒ ꯃꯈꯣꯏ ꯑꯍꯨꯝ ꯑꯗꯨ ꯄꯔꯦꯡ ꯁꯥꯅ ꯐꯝꯃꯤ꯫ ꯇꯣꯃꯥꯜꯅ ꯍꯥꯏꯔꯛꯏ, "ꯃꯥꯃ, ꯉꯔꯥꯡ ꯃꯥꯃꯅ ꯑꯩꯈꯣꯏꯗ ꯊꯝꯃꯝꯕ ꯀꯣꯝꯄꯥꯛꯇ ꯏꯈꯦꯡꯑꯣ ꯀꯩꯑꯣ ꯌꯥꯎꯕꯗꯣ ꯃꯗꯨ ꯄꯨꯊꯣꯔꯛꯀꯗ꯭ꯔꯥ? ꯃꯗꯨ ꯑꯩꯅ ꯌꯥꯝꯅ ꯆꯦꯛꯁꯤꯟꯅ ꯊꯝꯕꯅꯤ꯫ ꯑꯩꯈꯣꯏꯒꯤ ꯀꯩꯒꯤ ꯃꯈꯥꯗ ꯂꯣꯠꯁꯤꯜꯂꯒ ꯊꯝꯕꯅꯤ꯫ ꯑꯗꯨꯕꯨ ꯃꯥꯃ, ꯀꯩ ꯑꯁꯤ ꯑꯍꯤꯡ ꯅꯣꯡꯁꯣꯏꯕ ꯀꯅꯥꯒꯨꯝꯕ ꯑꯃ ꯀꯣꯏꯆꯠ ꯆꯠꯄꯒꯨꯝ ꯁ꯭ꯔꯦꯛ ꯁ꯭ꯔꯥꯛ ꯁ꯭ꯔꯦꯛ ꯁ꯭ꯔꯥꯛ ꯍꯥꯏꯗꯨꯅ ꯑꯗꯨꯃꯛ ꯇꯧꯏ꯫ ꯇꯝꯅꯔꯤꯕ ꯍꯥꯏꯕꯗꯨꯔ ꯈꯪꯗꯦ꯫ ꯑꯩꯗꯤ ꯈꯪꯉꯤ, ꯑꯗꯨꯕꯨ ꯏꯃꯥꯗꯤ ꯈꯪꯈꯤꯗ꯭ꯔꯤ꯫ ꯑꯩꯗꯤ ꯉꯔꯥꯡ ꯑꯍꯤꯡ ꯅꯣꯡꯁꯣꯏꯕꯁꯤ ꯂꯥꯏ ꯀꯥ ꯑꯁꯤꯗ ꯏꯃꯥꯗ ꯀꯩꯗꯧꯔꯛꯄ ꯍꯥꯏꯗꯨꯅ ꯅꯨꯡꯁꯥ ꯊꯤꯔꯕꯅꯤ꯫ ꯑꯗꯨꯕꯨ ꯃꯥꯃ, ꯀꯔꯤꯁꯨ ꯇꯧꯗꯦ꯫ ꯑꯗꯨꯕꯨ ꯑꯉꯥꯡ ꯑꯗꯨꯒꯤ ꯏꯈꯦꯡ ꯂꯩꯕ ꯀꯩꯒꯤ ꯃꯈꯥꯁꯤꯗ ꯃꯤꯑꯣꯏ ꯑꯃ ꯂꯩꯕꯒꯨꯝ ꯑꯗꯨꯃꯛ ꯁꯥꯃꯤꯟ ꯐꯪꯏ꯫" ꯇꯣꯜꯍꯟꯅ ꯍꯥꯏꯔꯛꯏ, "ꯏꯕꯨꯡꯉꯣ, ꯃꯗꯨꯅꯤ ꯑꯉꯥꯡ ꯑꯗꯨꯒꯤ ꯏꯈꯦꯡ ꯑꯗꯨ ꯂꯩꯕꯅ ꯃꯥꯒꯤ ꯊꯋꯥꯏ ꯃꯤꯔꯦꯜ ꯑꯗꯨꯅ ꯇꯝꯅꯔꯤꯕꯅꯤ꯫ ꯑꯗꯨꯕꯨ ꯀꯔꯤꯁꯨ ꯊꯣꯏꯗꯣꯛꯄꯗꯤ ꯅꯈꯣꯏꯒꯤ ꯏꯃꯨꯡ ꯃꯅꯨꯡ ꯑꯁꯤꯗ ꯑꯀꯤ ꯇꯨꯖꯨꯡꯕꯗꯤ ꯍꯦꯟꯅ ꯄꯣꯛꯂꯣꯏꯗ꯫ ꯏꯈꯦꯡ ꯑꯗꯨ ꯅꯈꯣꯏꯒꯤ ꯃꯅꯤꯡꯒꯤ ꯋꯥꯄꯜ ꯑꯗꯣꯝꯗ ꯇꯧꯔꯒ ꯐꯨꯝꯖꯤꯟꯈ꯭ꯔꯣ ꯍꯣꯔꯦꯟ꯫ ꯍꯧꯖꯤꯛꯇꯤ ꯃꯗꯨꯒꯤ ꯃꯊꯧ ꯇꯥꯗ꯭ꯔꯤ꯫ ꯑꯩꯈꯣꯏꯅ ꯉꯔꯥꯡ ꯏꯍꯥꯟ ꯍꯥꯟꯅ ꯃꯍꯥꯛꯄꯨ ꯀꯧꯊꯣꯛꯄꯗ ꯁꯤꯖꯤꯟꯅꯕꯒꯤꯅꯤ꯫ ꯍꯧꯖꯤꯛꯇꯤ ꯅꯪꯒꯤ ꯃꯥꯃꯅ ꯂꯥꯏꯔꯤꯛꯁꯤꯗꯒꯤ ꯂꯥꯏꯔꯣꯜ ꯑꯃꯈꯛ ꯄꯥꯕꯗ ꯃꯍꯥꯛ ꯑꯗꯨꯃꯛ ꯃꯁꯥꯅ ꯈꯪꯅ ꯑꯩꯈꯣꯏꯒꯤ ꯃꯥꯡꯗ ꯂꯦꯞꯂꯔꯒꯗꯕꯅꯤ꯫ ꯑꯗꯨꯕꯨ ꯏꯕꯨꯡꯉꯣ, ꯑꯩꯅ ꯍꯥꯏꯒꯗꯕꯗꯤ ꯑꯉꯥꯡ ꯑꯗꯨꯒꯤ ꯊꯋꯥꯏ ꯃꯤꯔꯦꯜꯗꯨ ꯎꯕꯗ ꯅꯈꯣꯏ ꯑꯀꯤꯕ ꯄꯥꯈꯠꯄꯗꯤ ꯐꯥꯎꯕ ꯌꯥꯗꯦꯀꯣ꯫ ꯆꯨꯝꯅꯒꯨꯝ ꯑꯗꯨꯃꯛ ꯇꯥꯏꯕꯪꯒꯨꯝꯅ ꯂꯩꯒꯗꯕꯅꯤ꯫ ꯅꯈꯣꯏꯅ ꯀꯔꯤꯒꯨꯝꯕ ꯍꯦꯟꯅ ꯀꯤꯔꯕꯗꯤ ꯊꯋꯥꯏ ꯃꯤꯔꯦꯜ ꯍꯥꯏꯕꯁꯤꯗꯤ ꯅꯝꯂꯒꯦ ꯍꯥꯠꯂꯒꯦ ꯍꯥꯏꯗꯨꯅ ꯑꯁꯦꯡꯕ ꯇꯟꯖꯥ ꯌꯦꯡꯉꯛꯄ ꯍꯥꯏꯕꯁꯤ ꯃꯁꯥꯅ ꯇꯥꯕꯅꯤ꯫" ꯆꯥꯎꯕꯅ, "ꯌꯥꯝꯅ ꯐꯔꯦ ꯃꯥꯃ꯫ ꯑꯗꯨꯗꯤ ꯃꯥꯃ, ꯄꯟꯊꯔꯔꯣꯏꯁꯤ꯫ ꯑꯉꯥꯡ ꯑꯗꯨꯒꯤ ꯊꯋꯥꯏ ꯃꯤꯔꯦꯜꯗꯨ ꯍꯦꯛꯇ ꯀꯧꯔꯁꯤ꯫" ꯇꯣꯜꯍꯟꯅ ꯍꯥꯏꯔꯛꯏ, "ꯉꯥꯏꯈꯣ, ꯑꯉꯥꯡ ꯑꯁꯤꯒꯤ ꯊꯋꯥꯏ ꯃꯤꯔꯦꯜꯁꯤ ꯀꯧꯗ꯭ꯔꯤꯉꯩꯗ ꯑꯩꯒ ꯅꯈꯣꯏꯒ ꯄꯨꯛꯃꯦꯟ ꯄꯥꯎꯃꯤꯟꯅꯒꯗꯕ ꯀꯔꯤꯒꯨꯝꯕ ꯑꯃ ꯂꯩꯔꯤ꯫ ꯃꯁꯤ ꯍꯥꯟꯅ ꯍꯥꯏꯒꯦ, ꯅꯈꯣꯏ ꯃꯨꯟꯅ ꯇꯥꯎ꯫ ꯇꯔꯥꯏ ꯇꯔꯥꯏꯕ ꯊꯕꯛ ꯅꯠꯇꯦ꯫" ꯑꯁꯨꯝꯅ ꯇꯣꯜꯍꯟ ꯃꯇꯤꯛ ꯃꯒꯨꯟ ꯂꯩꯔꯕ ꯐꯠꯇ꯭ꯔꯕ ꯂꯥꯏꯃꯨ ꯑꯗꯨ ꯊꯪꯅꯕ ꯈꯨꯜꯗ ꯊꯩꯈꯤꯕꯗꯨ ꯃꯔꯨ ꯐꯪꯅ ꯃꯨꯠꯈꯤꯕꯗꯨꯒꯤ ꯃꯇꯥꯡꯗ ꯆꯥꯎꯕ ꯑꯃꯗꯤ ꯇꯣꯃꯥꯜꯒꯤ ꯃꯐꯝꯗ ꯃꯌꯦꯛ ꯁꯦꯡꯅ ꯂꯤꯔꯤ꯫ ꯃꯗꯨ ꯇꯥꯕꯗ ꯆꯥꯎꯕ ꯑꯃꯗꯤ ꯇꯣꯃꯥꯜ ꯑꯗꯨ ꯃꯁꯥꯗ ꯑꯀꯤꯕ ꯑꯃꯗꯤ ꯄꯣꯛꯏ꯫ ꯇꯣꯃꯥꯜꯅ ꯍꯥꯏꯔꯛꯏ, "ꯃꯥꯃ, ꯃꯗꯨꯕꯨ ꯃꯇꯧ ꯀꯔꯝꯅꯅꯣ? ꯃꯥꯃꯅ ꯐꯥꯎꯕ ꯂꯣꯏꯁꯤꯟꯕ ꯉꯝꯗ꯭ꯔꯦ ꯍꯥꯏꯗꯨꯅ ꯃꯈꯣꯏꯒꯤ ꯈꯨꯜꯗ ꯃꯥꯡꯉꯁꯅꯨ ꯇꯥꯛꯑꯁꯅꯨ ꯍꯥꯏꯗꯨꯅ ꯊꯥꯈꯤꯕ ꯅꯠꯇ꯭ꯔꯣ? ꯑꯗꯨꯒ ꯇꯣꯂꯦꯟ ꯍꯥꯏꯕ ꯃꯥꯏꯕꯗꯨꯅ ꯂꯣꯏꯁꯤꯟꯈ꯭ꯔꯦ ꯍꯥꯏꯕ꯫ ꯃꯁꯤꯕꯨ ꯃꯥꯃ, ꯃꯥꯃꯗꯒꯤ ꯃꯍꯥꯛꯅ ꯍꯥꯏꯕꯁꯤ ꯍꯦꯜꯂꯦ ꯍꯥꯏꯅ ꯇꯥꯛꯄꯅꯤ꯫ ꯐꯔꯦ ꯃꯥꯃ, ꯑꯗꯣ ꯃꯥꯃꯅ ꯍꯧꯖꯤꯛ ꯄꯥꯝꯂꯤꯕꯁꯤ ꯀꯔꯤꯅꯣ? ꯑꯩꯈꯣꯏꯗ ꯃꯌꯦꯛ ꯁꯦꯡꯅ ꯍꯥꯏꯔꯣ꯫" ꯇꯣꯜꯍꯟꯅ ꯍꯥꯏꯔꯛꯏ, "ꯃꯃꯥꯡꯒꯤ ꯃꯇꯝꯗ ꯑꯩꯅ ꯇꯧꯕ ꯊꯕꯛ ꯈꯨꯗꯤꯡꯃꯛ ꯑꯅꯝꯕꯅ ꯃꯥꯏ ꯄꯥꯛꯈꯤꯕ ꯉꯥꯛꯇꯅꯤ꯫ ꯃꯥꯏꯊꯤꯕ ꯍꯥꯏꯕꯁꯤ ꯀꯌꯥ ꯊꯣꯏꯅ ꯌꯥꯎꯗꯦ꯫ ꯑꯗꯨꯕꯨ ꯏꯕꯨꯡꯉꯣ, ꯑꯃꯒꯤ ꯃꯊꯪꯗ ꯑꯃ ꯑꯣꯏꯅ ꯉꯁꯤ ꯑꯩꯈꯣꯏꯅ ꯁꯥꯟꯅꯒꯗꯧꯔꯤꯕ ꯅꯤꯡꯉꯝꯗ꯭ꯔꯕ ꯑꯉꯥꯡꯒꯤ ꯊꯋꯥꯏ ꯃꯤꯔꯦꯜ ꯑꯁꯤ ꯃꯇꯤꯛ ꯃꯌꯥꯏ ꯌꯥꯝꯅ ꯀꯟꯕ ꯊꯋꯥꯏ ꯃꯤꯔꯦꯜ ꯑꯃꯗꯤ ꯑꯣꯏꯒꯅꯤ ꯍꯥꯏꯕꯁꯤ ꯑꯩꯅ ꯊꯥꯖꯩ꯫ ꯃꯔꯝ ꯑꯁꯤꯅ ꯏꯕꯨꯡꯉꯣ, ꯊꯋꯥꯏ ꯃꯤꯔꯦꯜ ꯑꯁꯤ ꯊꯪꯅꯕ ꯈꯨꯜꯁꯤꯗ ꯑꯃꯨꯛ ꯊꯥꯔꯁꯤꯔꯣ? ꯆꯥꯡꯌꯦꯡ ꯑꯃꯃꯨꯛ ꯄꯥꯏꯈꯠꯂꯁꯤ ꯏꯕꯨꯡꯉꯣ꯫" ꯇꯣꯃꯥꯜꯒ ꯆꯥꯎꯕꯒꯗꯣ ꯌꯦꯡꯅꯩ꯫ ꯇꯣꯃꯥꯜꯅ ꯍꯥꯏꯔꯛꯏ, "ꯃꯥꯃ, ꯃꯥꯃꯅꯁꯨ ꯍꯥꯏꯕꯤꯔꯤ꯫ ꯑꯗꯨꯕꯨ ꯏꯇꯥꯎꯒ ꯑꯩꯈꯣꯏꯅꯤꯁꯨ ꯀꯔꯤꯒꯨꯝꯕ ꯊꯧ ꯈꯔ ꯄꯥꯝꯕꯗꯒꯤ ꯑꯉꯥꯡ ꯑꯁꯤꯒꯤ ꯊꯋꯥꯏ ꯃꯤꯔꯦꯜꯁꯤ ꯁꯥꯟꯅꯕꯁꯨ ꯄꯥꯝꯂꯨꯕꯅꯤ꯫ ꯐꯔꯦ, ꯑꯩꯈꯣꯏꯒꯤ ꯊꯧ ꯑꯗꯨ ꯀꯣꯟꯅ ꯇꯧꯔꯁꯤ꯫ ꯃꯥꯃꯒꯤ ꯑꯅꯤꯡꯕ ꯑꯄꯥꯝꯕꯗꯨ ꯍꯥꯟꯅ ꯄꯥꯡꯊꯣꯛꯂꯁꯤ꯫ ꯃꯥꯃ, ꯊꯋꯥꯏ ꯃꯤꯔꯦꯜ ꯑꯗꯨ ꯀꯧꯊꯣꯛꯄꯤꯔꯣ꯫ ꯃꯇꯝ ꯑꯁꯤꯁꯨ ꯊꯦꯡꯈꯤꯅꯕꯅꯤ꯫" ꯍꯧꯖꯤꯛꯇꯤ ꯇꯣꯜꯍꯟ ꯑꯗꯨ ꯂꯥꯏꯔꯤꯛ ꯑꯗꯨ ꯄꯥꯏꯔꯒ ꯂꯥꯏꯔꯤꯛꯇꯨꯗ ꯌꯥꯎꯔꯤꯕ ꯂꯥꯏꯔꯣꯜ ꯑꯃ ꯃꯆꯤꯜ ꯁꯣꯜꯂꯛꯏ꯫ ꯑꯁꯨꯝꯅ ꯁꯣꯜꯂꯛꯄꯗ ꯉꯔꯥꯡꯒꯤ ꯃꯇꯧꯒꯨꯝ ꯅꯠꯇ꯭ꯔꯤ꯫ ꯉꯁꯤꯗꯤ ꯑꯉꯥꯡ ꯑꯗꯨꯒꯤ ꯊꯋꯥꯏ ꯃꯤꯔꯦꯜ ꯑꯗꯨ ꯇꯣꯃꯥꯜ ꯍꯣꯏꯒꯤ ꯌꯥꯡꯂꯦꯟꯗꯨꯗꯒꯤ ꯂꯩꯃꯥꯏꯊꯛꯇ ꯃꯈꯣꯏꯒꯤ ꯃꯃꯥꯡ ꯑꯁꯤꯗ ꯐꯗ꯭ꯔꯥꯛ ꯐꯗ꯭ꯔꯥꯛ ꯂꯥꯎꯅ ꯕꯣꯝ ꯂꯥꯎꯅ ꯇꯥꯔꯛꯏ꯫ ꯑꯍꯥꯟꯕꯗꯗꯤ ꯉꯁꯤꯒꯤ ꯃꯇꯧꯁꯤꯗ ꯇꯣꯜꯍꯟ ꯑꯃꯗꯤ ꯃꯈꯣꯏ ꯑꯅꯤ ꯑꯗꯨꯁꯨ ꯈꯪꯄ꯭ꯔꯦꯛ ꯈꯪꯉꯤ꯫ ꯇꯣꯜꯍꯟꯅ, "ꯀꯔꯤ ꯃꯇꯧꯅꯣ ꯁꯤꯗꯤ? ꯍꯦ ꯊꯋꯥꯏ ꯃꯤꯔꯦꯜ, ꯀꯔꯤꯒꯤꯅꯣ ꯅꯍꯥꯛꯅ ꯑꯩꯈꯣꯏ ꯑꯍꯨꯝ ꯑꯁꯤꯕꯨ ꯀꯤꯍꯟ ꯈꯪꯍꯜꯂꯤꯕ? ꯀꯔꯤꯒꯤꯅꯣ ꯅꯍꯥꯛꯅ ꯑꯩꯈꯣꯏ ꯑꯁꯤꯕꯨ ꯊꯋꯥꯏ ꯃꯤꯔꯦꯜ ꯂꯧꯒꯦ ꯍꯥꯏꯗꯨꯅ ꯑꯁꯦꯡꯕ ꯇꯥꯟꯖꯥ ꯑꯗꯨꯃꯛ ꯌꯦꯡꯂꯒ ꯂꯩꯔꯤꯕꯁꯤ? ꯑꯩꯈꯣꯏꯅ ꯍꯥꯏꯕ ꯁꯤꯟ ꯈꯨꯗꯤꯡꯃꯛ ꯅꯪꯅ ꯂꯣꯏꯅꯃꯛ ꯄꯥꯡꯒꯗꯕꯅꯤ꯫ ꯅꯍꯥꯛꯀꯤ ꯑꯀꯤꯕ ꯁꯛꯇꯝ ꯑꯗꯨ ꯍꯟꯖꯤꯜꯂꯨ꯫ ꯃꯍꯧꯁꯥꯒꯨꯝ ꯑꯗꯨꯃꯛ ꯅꯍꯥꯛꯀꯤ ꯑꯁꯦꯡꯕ ꯁꯛꯇꯝ ꯑꯗꯨꯗ ꯑꯩꯈꯣꯏꯒꯤ ꯃꯤꯠꯃꯥꯡꯗ ꯂꯦꯞꯂꯔꯣ꯫" ꯑꯉꯥꯡ ꯑꯗꯨꯁꯨ ꯃꯈꯣꯏꯅ ꯍꯥꯏꯔꯤꯕꯗꯨ ꯌꯥꯅꯤꯡꯗ ꯌꯥꯅꯤꯡꯗ ꯌꯥꯕꯒꯤ ꯃꯑꯣꯡꯗ ꯍꯥꯟꯅꯒꯤ ꯃꯇꯧꯒꯨꯝ ꯃꯍꯥꯛꯅ ꯍꯤꯡꯂꯤꯉꯩꯒꯤ ꯃꯑꯣꯡꯗ ꯑꯣꯟꯊꯣꯔꯛꯏ꯫ ꯃꯈꯨꯠ ꯑꯗꯨꯗ ꯊꯥꯡ ꯁꯣꯔꯤ ꯑꯗꯨꯗꯤ ꯑꯗꯨꯃꯛ ꯆꯦꯠꯅ ꯄꯥꯏ꯫ ꯑꯗꯨꯒ ꯇꯣꯜꯍꯟ ꯌꯦꯡ ꯑꯁꯨꯝꯅ ꯍꯥꯏꯔꯛꯏ, "ꯍꯥꯏꯔꯣ, ꯅꯈꯣꯏꯒꯤ ꯑꯄꯥꯝꯕꯗꯨ ꯍꯥꯏꯔꯣ, ꯑꯩꯅ ꯂꯣꯏꯅꯃꯛ ꯊꯕꯛ ꯑꯣꯏꯅ ꯄꯥꯡꯂꯒꯦ꯫" ꯇꯣꯜꯍꯟꯅ ꯍꯥꯏꯔꯛꯏ, "ꯅꯍꯥꯛ ꯍꯧꯖꯤꯛꯃꯛ ꯊꯪꯅꯕ ꯈꯨꯜꯗ ꯆꯠꯀꯗꯕꯅꯤ, ꯑꯗꯨꯒ ꯇꯣꯂꯦꯟ ꯍꯥꯏꯕ ꯑꯍꯩꯕ ꯃꯥꯏꯕ ꯑꯃ ꯂꯩꯕꯅꯤ꯫ ꯃꯍꯥꯛꯀꯤ ꯊꯋꯥꯏ ꯃꯤꯔꯦꯜ ꯑꯗꯨ ꯅꯪꯅ ꯂꯧꯒꯗꯕꯅꯤ꯫ ꯑꯁꯦꯡꯕ ꯇꯥꯟꯖꯥ ꯉꯁꯤꯗꯒꯤ ꯅꯍꯥꯛꯅ ꯌꯦꯡꯒꯗꯕꯅꯤꯀꯣ꯫ ꯆꯠꯂꯨ, ꯍꯧꯖꯤꯛꯃꯛ ꯄꯟꯊꯔꯒꯅꯨ꯫ ꯑꯩꯅ ꯍꯥꯏꯔꯤꯕ ꯊꯧ ꯑꯁꯤ ꯅꯍꯥꯛ ꯅꯁꯥꯅ ꯈꯪꯅ ꯆꯠꯂꯨ꯫ ꯃꯍꯥꯛꯇ ꯅꯠꯇꯦ, ꯈꯨꯜ ꯑꯗꯨꯗ ꯂꯩꯕ ꯈꯨꯟꯖꯥ ꯄꯨꯝꯕꯗꯨ ꯂꯣꯏꯅꯃꯛ ꯎꯠꯀꯨꯝꯅ ꯇꯨꯝꯍꯟꯒꯗꯕꯅꯤ꯫ ꯃꯈꯣꯏꯒꯤ ꯊꯋꯥꯏ ꯃꯤꯔꯦꯜ ꯑꯗꯨ ꯍꯤꯡꯊꯠ ꯍꯤꯡꯊꯠ ꯊꯠꯀꯗꯕꯅꯤꯀꯣ꯫ ꯆꯠꯂꯨ꯫" ꯑꯁꯨꯝꯅ ꯍꯥꯏꯔꯛꯂꯕꯗ ꯅꯤꯡꯉꯝꯗ꯭ꯔꯕ ꯑꯉꯥꯡꯒꯤ ꯊꯋꯥꯏ ꯃꯤꯔꯦꯜ ꯑꯗꯨ ꯑꯔꯣꯏꯕ ꯑꯣꯏꯅ ꯆꯥꯎꯕ ꯑꯃꯗꯤ ꯇꯣꯃꯥꯜꯗ ꯃꯃꯤꯠ ꯑꯗꯨ ꯈꯥꯅ ꯌꯦꯡꯉꯝꯃꯤ꯫ ꯑꯗꯨꯒ ꯌꯨꯝ ꯑꯗꯨꯒꯤ ꯑꯍꯣꯕ ꯑꯗꯣꯝꯗ ꯑꯗꯨꯃꯛ ꯄꯥꯏꯊꯣꯛꯈ꯭ꯔꯤ꯫ ꯃꯄꯥꯟ ꯂꯥꯡꯗ ꯊꯪꯅꯕ ꯈꯨꯜꯒꯤ ꯃꯥꯏꯀꯩ ꯄꯥꯡꯈ꯭ꯔꯤ꯫